ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯥꯏꯄꯥꯛꯄꯤ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯃꯅꯤꯇꯣꯝꯕꯤꯒꯤ ꯅꯨꯄꯥ ꯖꯤꯕꯣꯟꯗꯨ ꯑꯁꯨꯛꯀꯤ ꯃꯇꯤꯛ ꯖ꯭ꯋꯥꯔꯗ ꯉꯥꯎꯕ, ꯆꯥꯒꯅꯤ ꯊꯛꯀꯅꯤ ꯍꯥꯏꯕ ꯆꯪꯗꯅ ꯖ꯭ꯋꯥꯔꯤ ꯑꯃꯅꯤ꯫ ꯃꯄꯨꯔꯣꯏꯕ ꯖꯨꯋꯥꯔꯤꯗꯨ ꯂꯥꯛꯅꯔꯤꯉꯩꯗ ꯃꯆꯥꯅꯨꯄꯥ ꯁꯨꯅꯤꯡꯗꯕ ꯑꯃꯒ ꯃꯆꯥꯅꯨꯄꯤ ꯃꯀꯦ ꯁꯦꯝꯕꯤ ꯑꯃꯒ ꯂꯩꯔꯤꯕꯗꯨ ꯃꯈꯣꯏ ꯂꯥꯛꯅꯕꯒꯗ ꯃꯀꯣꯛ ꯐꯥꯎꯕ ꯍꯥꯠꯄ ꯁꯪꯖꯗ꯭ꯔꯕꯅꯤ꯫ ꯁꯨꯕ ꯅꯣꯝꯕ ꯃꯇꯦꯡ ꯄꯥꯡꯗ꯭ꯔꯕꯁꯨ ꯌꯨꯝꯗ ꯃꯇꯝ ꯆꯥꯅ ꯍꯟꯖꯤꯜꯂꯛꯅꯗꯕ ꯑꯗꯨꯒꯤ ꯁꯥꯎꯔꯤ ꯁꯥꯎꯔꯤ ꯏꯁꯧ ꯀꯟꯅ ꯂꯥꯡꯂꯤꯕꯅꯤ꯫ ꯃꯄꯥ ꯖꯨꯋꯥꯔꯤ ꯑꯗꯨꯕꯨ ꯂꯥꯛꯅꯒꯗ꯭ꯔꯥ? ꯃꯆꯥ ꯁꯨꯅꯤꯡꯗꯕ ꯁꯨꯅꯤꯡꯗꯕꯤ ꯃꯌꯥꯝꯁꯤꯕꯨ ꯂꯥꯛꯅꯒꯗ꯭ꯔꯥ? ꯑꯩꯅꯦ, ꯃꯈꯣꯏ ꯃꯌꯥꯝꯁꯤ ꯉꯥꯡꯅꯕꯗ ꯀꯣꯛꯀꯤ ꯁꯝꯁꯤ ꯐꯥꯎꯕ ꯍꯦꯛ ꯍꯥꯠꯄ ꯁꯪꯖꯗ꯭ꯔꯦꯕꯁꯤ꯫ ꯃꯣꯏꯅ ꯈꯔ ꯈꯔ ꯋꯥꯈꯜ ꯇꯥꯔꯕꯗꯤ ꯑꯩꯁꯨ ꯈꯤꯇꯪꯗꯤ ꯏꯁꯥꯁꯦ ꯀꯣꯝꯒꯗꯕ ꯍꯥꯏꯅ ꯏꯁꯧ ꯂꯥꯡꯂꯤꯉꯩ ꯇꯥꯟꯖꯥꯗꯨꯗ ꯊꯪꯅꯕꯒꯤ ꯃꯧ ꯅꯍꯥ ꯑꯗꯨꯅ ꯂꯥꯛ ꯂꯥꯛꯇꯅ ꯀꯧꯔꯛꯂꯝꯃꯤ꯫ "ꯍꯣ ꯏꯟꯗꯣꯟ! ꯏꯟꯗꯣꯟ!" ꯃꯅꯤꯇꯣꯝꯕꯤꯁꯨ ꯊꯕꯥꯅ ꯀꯧꯔꯤꯕꯗꯨ ꯇꯥꯔꯗꯨꯅ ꯈꯣꯟꯖꯦꯜ ꯀꯜꯂꯞꯅ, "ꯊꯕꯥ ꯏꯕꯦꯝꯃ, ꯀꯔꯤ ꯍꯥꯏꯒꯦ ꯁꯟꯙ꯭ꯌꯥꯁꯤꯗ ꯂꯥꯛ ꯂꯥꯛꯇꯅ ꯀꯧꯔꯤꯕꯗꯨꯕꯣ?" "ꯍꯣ ꯈꯨꯔꯥꯗꯣ, ꯃꯤꯒꯤ ꯑꯦꯀꯥ ꯒꯥꯔꯤ ꯂꯥꯛꯎꯏ ꯍꯥꯏꯕ꯭ꯔꯥ ꯀꯩꯅꯣ, ꯃꯌꯥꯝ ꯆꯪꯗꯅ ꯐꯨꯍꯧꯔꯦ꯫" "ꯀꯔꯤꯅꯣ ꯍꯥꯏꯔꯤꯁꯤꯕꯣ? ꯍꯅꯨ ꯊꯪꯁꯤꯗ ꯃꯁꯤꯒꯤ ꯅꯨꯄꯥꯁꯤꯅ ꯇꯧꯕꯁꯦ ꯃꯊꯣꯡ ꯂꯥꯏꯃ ꯆꯥꯗꯦꯍꯦ꯫ ꯖꯥꯔꯗ ꯊꯥꯅꯕ ꯈꯨꯠꯄꯥꯏ ꯁꯦꯜ ꯂꯩꯇꯕꯗꯒꯤ ꯁꯣꯏꯗꯅ ꯇꯧꯔꯨꯔꯤ ꯑꯣꯏꯔꯝꯒꯅꯤꯕ꯫ ꯑꯩꯗꯤꯅꯦ!" ꯍꯥꯏꯅ ꯏꯃꯨꯡꯂꯣꯝꯗ ꯑꯃꯨꯛ ꯑꯣꯟꯁꯤꯜꯂꯒ ꯈꯣꯟꯖꯦꯜ ꯀꯜꯂꯞꯅ ꯃꯆꯥꯁꯤꯡ ꯇꯥꯅꯕ ꯍꯥꯏꯅ ꯂꯥꯎꯁꯤꯜꯂꯝꯃꯤ꯫ "ꯍꯩ, ꯏꯕꯦꯝꯃ! ꯕꯦꯝꯃ! ꯑꯇꯣꯝꯕ! ꯅꯄꯥꯗꯣ ꯑꯥꯗ ꯃꯤꯅ ꯐꯨꯍꯧꯔꯦ ꯍꯥꯏꯔꯤ꯫ ꯑꯩ ꯑꯝꯇ ꯊꯣꯛꯂꯨꯒꯦ꯫ ꯅꯣꯏꯅ ꯑꯩꯅ ꯆꯠꯊꯣꯛꯈ꯭ꯔꯤꯉꯩꯗꯅꯦ ꯊꯕꯛ ꯏꯪꯈꯥꯡꯁꯤꯡꯁꯤ ꯂꯣꯏꯁꯤꯜꯂꯝꯃꯨꯀꯣ꯫ ꯑꯩꯅ ꯍꯟꯖꯤꯜꯂꯛꯄꯗ ꯄꯨꯍꯤꯡ ꯍꯤꯡꯗ꯭ꯔ ꯂꯩꯔꯝꯕ ꯌꯥꯔꯣꯏꯀꯣ!" ꯍꯥꯏꯗꯅ ꯉꯥꯡ ꯉꯥꯡꯗꯅ ꯃꯅꯤꯇꯣꯝꯕꯤꯗꯨ ꯆꯦꯟꯊꯣꯛꯈꯤꯔꯝꯃꯤ꯫ ꯃꯆꯥꯅꯨꯄꯤ ꯏꯕꯦꯝꯃ ꯁꯅꯥ ꯃꯆꯥꯗꯨꯗꯤ ꯃꯥꯅ ꯊꯣꯛꯄ ꯑꯃ ꯃꯋꯥꯒꯤ ꯃꯣꯟꯗ꯭ꯔꯪꯗ ꯇꯧꯔꯤꯉꯩꯗ ꯃꯃꯥꯅ ꯍꯥꯏꯔꯝꯂꯤꯕ ꯃꯌꯥꯝꯗꯨ ꯑꯃꯗ ꯇꯥꯍꯧꯕ ꯅꯠꯇꯦ꯫ ꯃꯧꯄꯥꯗꯨꯅ ꯇꯥꯍꯧꯗꯨꯅ ꯃꯆꯦꯒꯤ ꯀꯥꯗ ꯆꯪꯂꯛꯂꯒ, "ꯏꯆꯦ, ꯏꯆꯦ!" ꯁꯅꯥ ꯃꯆꯥ ꯏꯈꯪ ꯈꯪꯅ, "ꯀꯩꯗꯧꯔꯦ ꯍꯥꯏꯕꯅꯣ?" "ꯏꯃꯥꯅ ꯏꯃꯨꯡ ꯃꯅꯨꯡ ꯊꯕꯛ ꯏꯪꯈꯥꯡ ꯂꯣꯏꯁꯤꯜꯂꯝꯃꯨ ꯍꯥꯏꯔꯝꯕꯅꯤ꯫ ꯉꯝꯗ꯭ꯔꯦ꯫ ꯏꯃꯥꯗꯤ ꯀꯥꯏ ꯆꯠꯈ꯭ꯔꯒꯦ?" "ꯏꯇꯩꯃ ꯊꯕꯥꯅ ꯍꯥꯏꯔꯝꯕꯗ ꯃꯤꯒꯤ ꯑꯦꯀꯥ ꯒꯥꯔꯤ ꯂꯥꯛꯎꯏ ꯍꯥꯏꯕ꯭ꯔꯥ ꯀꯩꯅꯣ, ꯃꯌꯥꯝ ꯆꯪꯗꯅ ꯐꯨꯏ ꯍꯥꯏꯅ ꯆꯦꯟꯈꯤꯕꯅꯤ꯫" "ꯅꯪꯉꯣꯟꯗ ꯍꯥꯏꯔꯝꯃꯤ ꯅꯠꯇ꯭ꯔꯣ? ꯑꯩꯉꯣꯟꯗꯗꯤ ꯀꯩꯝꯇ ꯍꯥꯏꯔꯝꯗꯦ꯫ ꯑꯗꯨꯅ ꯅꯪ ꯇꯧ, ꯑꯩꯉꯣꯟꯗ ꯍꯥꯏꯔꯛꯀꯅꯨ꯫" ꯃꯁꯤ ꯅꯨꯄꯤꯁꯤ ꯄꯨꯔꯥ ꯃꯇꯥ ꯑꯃꯅꯤ ꯌꯦꯡꯉꯨ꯫ ꯃꯋꯥꯒꯤ ꯋꯥꯈꯜ ꯈꯜꯂꯤꯉꯩꯗ ꯏꯃꯥꯅ ꯍꯥꯏꯕ ꯀꯩꯝꯇ ꯇꯥꯗ꯭ꯔꯒ ꯃꯥꯅ ꯉꯥꯡꯉꯤ ꯃꯌꯥꯝꯁꯦ ꯇꯥꯕ ꯌꯥꯔꯤꯕ꯭ꯔꯕ? ꯈꯪꯗꯦ, ꯈꯪꯗꯦ꯫ ꯅꯪꯅ ꯇꯥꯕ ꯍꯥꯏꯗꯨ ꯊꯣꯛꯂꯕꯅꯤꯅ ꯅꯪꯅ ꯊꯣꯛꯄ ꯇꯧ ꯍꯥꯏꯁꯤꯅꯤ꯫ ꯑꯩꯉꯣꯟꯗ ꯍꯥꯏꯔꯛꯀꯅꯨ꯫ ꯄꯦꯜꯂꯕꯅꯤ ꯑꯩꯗꯤ꯫ ꯀꯔꯤ ꯅꯨꯡꯒꯤ ꯍꯥꯏꯖꯔꯨꯕꯅꯣ ꯈꯪꯗꯦ꯫ ꯇꯥꯁꯤꯟꯅꯗ ꯑꯗꯨꯃꯛ ꯂꯩꯔꯝꯕꯁꯨ ꯐꯗꯧꯅꯤ꯫ ꯀꯩꯝꯇ ꯇꯧꯗꯕꯤ ꯂꯩꯔꯗꯤ ꯍꯣꯔꯦꯟ ꯏꯃꯥꯅ ꯉꯥꯡꯕꯗ ꯑꯩꯁꯨ ꯌꯥꯎꯗꯣꯔꯤꯅꯦꯕ꯫ ꯑꯩꯗꯤꯕ꯫ ꯍꯥꯏꯅ ꯇꯣꯟꯗꯣꯟꯕꯗꯨ ꯃꯨꯔꯨꯝ ꯃꯨꯔꯨꯝ ꯁꯣꯜꯂꯒ ꯃꯆꯦꯒꯤ ꯀꯥꯗꯒꯤ ꯊꯣꯛꯈꯤꯔꯝꯃꯤ꯫ ꯑꯁꯣꯝꯗꯅ ꯖꯤꯕꯣꯟꯗꯨ ꯃꯤꯒꯤ ꯑꯦꯀꯥ ꯒꯥꯔꯤꯗꯨ ꯉꯥꯏꯍꯥꯛꯇ ꯋꯥꯏꯒꯦ ꯍꯥꯏꯅ ꯍꯥꯏꯔꯝꯂꯒ ꯖꯣꯔꯗ ꯊꯥꯗꯣꯛꯂꯝꯕꯒꯤ ꯑꯔꯤꯛꯄ ꯃꯥꯙꯣꯞ ꯍꯥꯏꯗꯨꯅ ꯈꯨꯅꯦꯛ ꯇꯧꯔꯒ ꯇꯞ ꯇꯥ ꯃꯈꯩ ꯐꯨꯗꯔꯤ꯫ "ꯀꯝꯗꯧꯏ? ꯍꯥ? ꯃꯤꯒꯤ ꯑꯦꯀꯥ ꯒꯥꯔꯤꯁꯤꯕꯨ ꯉꯥꯏꯍꯥꯛꯇꯪ ꯋꯥꯏꯒꯦ ꯍꯥꯏꯔꯝꯂꯒ ꯖ꯭ꯋꯥꯔꯗꯒ ꯊꯥꯗꯣꯛꯂꯝꯗꯅ ꯃꯍꯥꯒꯤ ꯖ꯭ꯋꯥꯔꯤ ꯑꯐꯥꯎꯕ ꯅꯪ ꯀꯝꯗꯧꯏ ꯍꯥ?" ꯊꯝꯕꯥꯜ ꯁꯅꯥꯅ, "ꯌꯥꯔꯦ ꯏꯕꯨꯡꯉꯣ ꯃꯥꯙꯣꯞ, ꯅꯪꯁꯨ ꯁꯣꯏꯀꯣ꯫ ꯖ꯭ꯋꯥꯔꯗ ꯂꯥꯏꯆꯨꯔꯦ ꯈꯪꯂꯕ ꯅꯨꯄꯥꯁꯤꯗꯕꯨ ꯑꯣꯟꯁꯤꯜꯂꯒ ꯀꯔꯤꯒꯤꯅꯣꯕ ꯅꯪꯅ ꯑꯦꯀꯥ ꯒꯥꯔꯤ ꯋꯥꯏꯕꯒ ꯄꯤꯁꯤꯜꯂꯤꯕꯗꯣ? ꯑꯗꯨ ꯑꯣꯏꯔꯕꯗꯤ ꯃꯁꯥ ꯅꯥ ꯇꯥꯕ, ꯑꯗꯨꯝ ꯊꯥꯗꯣꯛꯈꯤꯕ ꯍꯥꯏꯁꯦ꯫" "ꯑꯦ, ꯏꯆꯦꯅ ꯍꯥꯏꯔꯤꯕꯁꯤꯗꯤ ꯋꯥꯏꯕ ꯄꯤꯔꯨꯕ ꯑꯩꯅ ꯂꯥꯜꯂꯤꯁꯤꯅꯤꯅꯦ꯫ ꯑꯗꯨ ꯑꯣꯏꯔꯕꯗꯤ ꯃꯇꯨꯡꯗ ꯋꯥꯏꯒꯦ ꯍꯥꯏꯕ ꯂꯥꯛꯄ ꯑꯃꯠꯇ ꯄꯤꯗ ꯇꯥꯔꯦꯅꯦꯀꯣ꯫" "ꯑꯗꯨ ꯍꯥꯏꯕ ꯅꯠꯇꯦꯅꯦ ꯅꯪꯕꯣ, ꯋꯥꯏꯕꯗ ꯃꯤꯗꯥ ꯃꯤꯗꯥ ꯌꯦꯡꯂꯒ ꯄꯤꯌꯨ ꯍꯥꯏꯕꯅꯤꯅꯦ ꯅꯪꯕꯣ꯫" "ꯑꯩꯗꯤꯅꯦ ꯑꯃꯠꯇ ꯄꯤꯔꯒꯨꯝꯁꯤꯔꯥ ꯍꯥꯏꯗꯅ ꯈꯜꯂꯤꯕꯅꯤ꯫" ꯉꯥꯡꯅꯔꯤꯕꯗꯨ ꯇꯥꯔꯒ ꯖ꯭ꯋꯥꯔꯤ ꯖꯤꯕꯣꯟꯗꯨ ꯅꯍꯦ ꯅꯍꯦꯅ ꯇꯞꯅ ꯈꯨꯝꯂꯛꯂꯝꯃꯤ꯫ "ꯑꯌꯣ, ꯑꯩꯅ ꯊꯥꯗꯣꯛꯀꯦ ꯍꯥꯏꯅ ꯊꯥꯗꯣꯛ, ꯅꯆꯥꯅꯨꯄꯥ ꯇꯤꯡꯕꯅ ꯃꯥꯒꯤ ꯌꯨꯊꯛ ꯁꯦꯜ ꯈꯔ ꯄꯤꯔꯒ ꯑꯦꯀꯥ ꯒꯥꯔꯤꯁꯤ ꯂꯧꯔꯣ ꯍꯥꯏꯕꯗꯨꯗ ꯑꯩꯗꯤ ꯃꯥꯒꯤ ꯌꯨꯊꯛ ꯁꯦꯜ ꯈꯔ ꯄꯤꯔꯝꯂꯒ ꯂꯧꯔꯦ ꯈꯟꯅ ꯊꯥꯗꯣꯛꯂꯨꯕꯅꯤ꯫ ꯀꯌꯥꯗꯅꯣꯕ ꯃꯆꯤꯟꯁꯤ ꯊꯤꯔꯤꯁꯤ ꯌꯦꯡꯉꯨ꯫ ꯏꯆꯥ ꯅꯨꯄꯥ ꯑꯄꯪꯕꯗꯨꯕꯨ ꯌꯨ ꯊꯛꯏ ꯀꯥꯏꯅ ꯍꯥꯏꯖꯤꯜꯂꯤꯕꯁꯦ꯫ ꯍꯩ, ꯃꯤ ꯁꯤꯅꯕ ꯌꯥꯕ ꯋꯥ ꯉꯥꯡꯂꯤꯕꯗꯨ ꯅꯪ ꯃꯁꯤ ꯃꯆꯤꯟꯁꯤꯗ ꯑꯃꯨꯛ ꯅꯪ ꯊꯥꯖꯤꯜꯂꯤꯔꯣ ꯍꯥ? ꯑꯩꯅ ꯍꯥꯏꯔꯤꯕꯁꯦ ꯑꯁꯦꯡꯕꯅꯤ, ꯇꯧꯁꯤꯟꯅꯕ ꯅꯠꯇꯦ꯫ ꯃꯁꯤ ꯍꯤꯡꯅ ꯍꯤꯡꯅꯕ ꯑꯣꯏꯗꯕ ꯌꯥꯝ ꯉꯥꯡꯗꯧꯔꯤꯅꯦ꯫" ꯍꯥꯏꯅ ꯃꯥꯙꯣꯞꯅ ꯖꯤꯕꯣꯟꯒꯤ ꯃꯆꯤꯟꯗꯨꯗ ꯊꯥꯖꯤꯟꯒꯦ ꯇꯧꯕꯗꯣ, ꯃꯗꯨ ꯎꯕꯗ ꯂꯥꯞꯇꯛꯅ ꯆꯦꯜꯂꯛꯂꯤꯕ ꯃꯅꯤꯇꯣꯝꯕꯤꯅ ꯎꯔꯗꯨꯅ ꯈꯣꯟꯖꯦꯜ ꯀꯜꯂꯞꯅ, "ꯏꯕꯨꯡꯉꯣ ꯃꯥꯙꯣꯞ, ꯀꯩꯅꯣꯅꯦ ꯅꯊꯛꯀꯤ ꯑꯍꯜꯗꯨꯗ ꯅꯪꯅ ꯇꯧꯔꯤꯕꯗꯨꯕꯣ?" "ꯏꯆꯦ, ꯅꯋꯥ ꯖ꯭ꯋꯥꯔꯤꯁꯦ ꯑꯣꯏꯗꯕ ꯉꯥꯡꯉꯤ, ꯑꯗꯨꯒꯤ ꯃꯆꯤꯟꯁꯦ ꯊꯨꯒꯥꯏꯒꯦ ꯇꯧꯕꯅꯤ꯫" ꯐꯅ ꯑꯣꯏꯗꯕ ꯍꯥꯏꯔꯕꯁꯨ ꯍꯥꯏꯒꯅꯨ ꯇꯧꯒꯅꯨ ꯍꯥꯏꯔꯒ ꯂꯣꯏꯔꯦ꯫ ꯅꯊꯛꯀꯤ ꯑꯍꯜꯗꯨꯗ ꯅꯈꯨꯠ ꯅꯁꯥꯒ ꯍꯦꯛꯇ ꯌꯥꯎꯔꯤꯕꯗꯨꯕꯨ꯫" ꯖꯤꯕꯣꯟꯅ, "ꯑꯣꯏꯗꯕ ꯉꯥꯡꯕ ꯅꯠꯇꯦ, ꯑꯩꯅ ꯍꯥꯏꯔꯤꯕꯁꯦ ꯑꯁꯦꯡꯕꯅꯤ꯫ ꯃꯁꯤ ꯑꯁꯨꯝ ꯍꯥꯏꯅꯦ ꯃꯁꯦ꯫" ꯍꯥꯏꯔꯒ ꯑꯃꯨꯛꯁꯨ ꯊꯥꯖꯤꯟꯒꯦ ꯇꯧꯏ꯫ ꯍꯟꯗꯛꯇꯤ ꯃꯅꯤꯇꯣꯝꯕꯤꯅ ꯖꯤꯕꯣꯟꯒꯤ ꯃꯈꯨꯠꯇꯨ ꯐꯠ ꯂꯥꯎꯅ ꯀꯟꯊꯣꯛꯂꯒ, "ꯍꯦꯔꯥ ꯏꯕꯨꯡꯉꯣ, ꯅꯕꯥꯏꯁꯦ ꯖꯨꯋꯥꯔꯗ ꯈꯔ ꯆꯣꯞꯆꯩ ꯍꯥꯏꯕꯒꯤ ꯋꯥꯅꯤ, ꯑꯣꯏꯗꯕꯗꯤ ꯉꯥꯡꯗꯕꯅꯤ꯫ ꯉꯥꯡꯂꯝꯂꯣꯏꯕ, ꯌꯥꯝ ꯉꯥꯡꯂꯝꯂꯣꯏꯕ꯫ ꯃꯇꯨꯁꯤꯅ ꯃꯋꯥ ꯖꯨꯋꯥꯔꯤꯁꯦ ꯀꯟꯈꯠꯇꯅꯒꯁꯨ ꯇꯧꯔꯤꯅꯦ꯫ ꯑꯩꯅ ꯍꯥꯏꯁꯤ ꯑꯁꯦꯡꯕꯅꯤ꯫ ꯃꯣꯏꯒꯤ ꯃꯆꯥꯅꯨꯄꯥꯗꯣ ꯃꯅꯤꯡꯒꯤ ꯃꯩꯔꯥ ꯄꯥꯏꯕꯤꯒꯤ ꯁꯪ ꯃꯔꯨꯝꯗ ꯂꯣꯟꯅ ꯂꯣꯟꯅ ꯌꯨ ꯊꯛꯄꯅꯤ꯫" ꯃꯥꯙꯕ ꯖꯤꯕꯣꯟꯅ ꯇꯁꯦꯡꯅ ꯃꯐꯝ ꯍꯥꯏꯔꯛꯂꯕꯅꯤꯅ ꯃꯃꯥꯏꯗꯨ ꯉꯥꯡꯁꯪ ꯉꯥꯡꯁꯤꯜꯂꯤ꯫ ꯑꯗꯨꯕꯨ ꯑꯗꯨꯃꯛ ꯉꯝꯅꯕ ꯍꯥꯏꯅ, "ꯌꯥꯔꯦ, ꯌꯥꯔꯦ, ꯏꯆꯥ ꯑꯄꯪꯕꯗꯨꯒꯤ ꯋꯥ ꯍꯧꯗꯣꯔꯛꯀꯅꯨ꯫ ꯃꯇꯨꯡꯗ ꯍꯦꯛ ꯑꯦꯀꯥ ꯒꯥꯔꯤ ꯋꯥꯏꯒꯦ ꯍꯦꯛ ꯂꯥꯛꯂꯕ, ꯑꯍꯜ ꯅꯪ ꯅꯥꯇꯩ ꯆꯥꯔꯣꯏ ꯍꯥꯏꯔꯤꯁꯤ꯫ ꯑꯗꯨꯗꯤ ꯅꯆꯥꯅꯨꯄꯥꯅ ꯂꯧꯈꯤꯕ ꯌꯨꯊꯛꯁꯦꯜꯗꯨ ꯄꯤꯔꯝꯂꯣꯗꯅ꯫ ꯑꯗꯨꯗꯤ ꯑꯦꯀꯥ ꯒꯥꯔꯤꯁꯦ ꯍꯥꯟꯅꯒꯤ ꯃꯃꯜꯗꯨ ꯄꯤꯔꯧꯗꯅ꯫ ꯀꯔꯤꯅꯣ ꯈꯪꯗꯦ, ꯍꯨꯔꯥꯟꯕ ꯉꯥꯛꯇ ꯑꯣꯏꯅ ꯍꯦꯛ ꯊꯦꯡꯅꯔꯗꯅ꯫" ꯍꯥꯏꯅ ꯃꯥꯙꯕꯇꯨ ꯃꯨꯔꯨꯝ ꯃꯨꯔꯨꯝ ꯁꯣꯟꯗꯨꯅ ꯃꯌꯨꯝꯗ ꯍꯟꯈꯤꯔꯝꯃꯤ꯫ ꯀꯨꯝꯍꯩꯗꯧꯅ ꯑꯣꯝꯁꯤꯟꯅꯔꯒ ꯇꯤꯜꯂꯝꯕ ꯃꯤꯌꯥꯝꯗꯨꯁꯨ ꯑꯃꯃꯝ ꯑꯃꯃꯝ ꯍꯟꯈꯤꯕꯅ ꯃꯇꯩ ꯃꯅꯥꯎꯗ ꯉꯥꯏꯍꯧꯔꯝꯃꯤ꯫ ꯃꯅꯤꯇꯣꯝꯕꯤꯅ ꯏꯁꯧ ꯂꯥꯡ ꯂꯥꯡꯗꯅ ꯃꯄꯨꯔꯣꯏꯕꯕꯨ ꯍꯧꯒꯠꯄꯤꯔꯝꯃꯤ꯫ ꯑꯗꯨꯒ ꯁꯝꯂꯒ ꯃꯌꯨꯝꯗ ꯍꯟꯅꯕ ꯇꯧꯔꯤ꯫ ꯖꯤꯕꯣꯟꯗꯤ ꯃꯁꯥꯗꯣ ꯃꯌꯥꯝ ꯆꯪꯗꯨꯅ ꯐꯨꯔꯝꯕꯒꯤ ꯄꯨꯡꯅꯥ ꯅꯥꯔꯦ꯫ ꯑꯗꯨꯅ ꯅꯍꯦ ꯅꯍꯦꯅ, "ꯑꯌꯣ, ꯅꯨꯄꯤ ꯅꯪꯕꯨ ꯈꯔ ꯇꯞꯅ ꯇꯧꯅꯦ꯫ ꯃꯣꯏ ꯃꯌꯥꯝꯅ ꯇꯣꯠꯂꯝꯕꯒꯤ ꯏꯆꯥꯁꯤ ꯄꯨꯡꯄꯣꯞ ꯄꯣꯞꯂꯤꯉꯩꯁꯤꯗ ꯅꯪꯅ ꯑꯗꯨꯝꯅ ꯇꯥꯞ ꯇꯥꯞ ꯆꯤꯡꯕꯗꯨ ꯑꯩ ꯅꯥꯕꯅ ꯂꯣꯏꯔꯦ꯫ ꯆꯩꯁꯤ ꯆꯥꯅꯤꯡꯗ꯭ꯔꯕꯗꯤ ꯀꯔꯤꯒꯤ ꯃꯤꯒꯤ ꯑꯦꯀꯥ ꯒꯥꯔꯤꯗꯣ ꯖꯨꯋꯥꯔꯗ ꯊꯥꯗꯣꯛꯂꯨꯔꯤꯅꯣꯕ?" "ꯑꯩꯅ ꯍꯦꯛꯇ ꯊꯥꯗꯣꯛꯀꯦꯅ ꯊꯥꯗꯣꯛꯄ ꯅꯠꯇꯦ꯫ ꯃꯆꯥꯅꯨꯄꯥꯗꯨꯅꯗꯤ ꯌꯨꯊꯛꯁꯦ ꯂꯣꯏꯔꯕꯗꯤ ꯑꯦꯀꯥ ꯒꯥꯔꯤꯗꯨ ꯂꯧꯔꯣ ꯌꯥꯔꯦ, ꯑꯗꯨꯗ ꯑꯩꯗꯤ ꯁꯦꯜꯗꯨ ꯄꯤꯔꯨꯔꯕꯅꯤꯅ ꯂꯧꯔꯕꯅꯤ ꯈꯟꯅ ꯊꯥꯗꯣꯛꯂꯨꯕꯅꯤ꯫" "ꯏꯁ, ꯑꯉꯥꯡ ꯃꯆꯥꯗꯨꯅ ꯁꯥꯟꯅꯔꯒ ꯅꯪꯅ ꯃꯁꯤꯗ ꯊꯥꯖꯔꯤꯅꯦꯕ꯫ ꯐꯔꯦꯅ, ꯍꯧꯖꯤꯛꯇꯤ ꯄꯣꯞꯂꯦꯗꯅ ꯅꯁꯥꯗꯣ, ꯄꯣꯞꯂꯦꯕ꯫" "ꯉꯥꯡꯒꯅꯨ, ꯇꯥꯅꯤꯡꯗꯦ꯫ ꯃꯆꯥꯅꯨꯄꯥꯗꯨꯅꯗꯤ ꯌꯥꯝ ꯃꯥꯅ ꯍꯥꯏꯕꯗꯨꯗ ꯊꯥꯖꯔꯨꯕꯒꯤ ꯋꯥꯅꯤ꯫" "ꯅꯣꯏ ꯍꯨꯔꯥꯟꯕ ꯃꯁꯦꯜꯒꯤ ꯀꯗꯔꯗꯨꯗ ꯅꯪꯁꯨ ꯄꯪꯊꯔꯨꯔꯤꯅꯦꯕ꯫ ꯑꯩꯗꯤꯅꯦ, ꯁꯥꯎꯅꯤꯡꯕꯗꯤ ꯂꯥꯏꯔꯗꯅ ꯅꯣꯛꯄꯨ ꯅꯣꯛꯅꯤꯡꯉꯤꯗꯦꯍꯦ꯫ ꯃꯁꯤ, ꯑꯌꯣ, ꯃꯋꯥ ꯑꯩꯅ ꯃꯃꯥꯏ ꯃꯃꯤꯠ ꯀꯥꯏꯔꯒ ꯃꯥꯅ ꯅꯣꯛꯇꯅꯒ ꯇꯧꯔꯗꯅ꯫" "ꯑꯣ, ꯅꯣꯛꯅꯕꯒꯤ ꯋꯥ ꯅꯠꯇꯤꯌꯦ꯫ ꯋꯥꯌꯣꯡꯗꯣ ꯆꯥꯗꯕꯒꯤ ꯅꯣꯛꯅꯤꯡꯂꯛꯑꯕ ꯑꯗꯨꯅꯅꯤ꯫ ꯑꯗꯨ ꯑꯣꯏꯔꯁꯨ ꯑꯩ ꯅꯣꯛꯄ ꯌꯥꯗꯦ꯫ ꯃꯁꯤꯒꯤ ꯅꯨꯄꯥꯁꯤꯗꯤ ꯃꯤꯗꯅ ꯁꯣꯟꯕ, ꯑꯗꯨꯒ ꯃꯥꯒꯤ ꯅꯨꯄꯤꯗꯅ ꯑꯣꯏꯅ ꯍꯦꯛ ꯀꯟꯈ꯭ꯔꯦ꯫ ꯑꯗꯨꯅ ꯃꯤꯅ ꯐꯨꯗꯤꯏꯗꯣ" ꯍꯥꯏꯅ ꯃꯇꯩ ꯃꯅꯥꯎꯗꯨ ꯑꯁꯨꯝ ꯍꯥꯏꯅ ꯍꯥꯏꯅ ꯂꯥꯛꯄꯅ ꯀꯣꯟꯊꯣꯡ ꯂꯥꯟꯁꯤꯜꯂꯛꯄꯒ ꯁꯨꯃꯥꯡ ꯌꯧꯁꯤꯜꯂꯛꯄꯗ ꯃꯆꯥꯅꯨꯄꯥꯅ ꯃꯣꯜꯂꯤ ꯃꯣꯜꯂꯤ ꯃꯥꯡꯒꯣꯜꯂꯝ ꯇꯥꯁꯤꯜꯂꯒ ꯂꯩꯔꯝꯕꯗꯨ ꯎꯕꯗ ꯁꯥꯎꯔꯤ ꯁꯥꯎꯔꯤ꯫ "ꯍꯩ, ꯑꯇꯣꯝꯕ, ꯅꯆꯦꯗꯤ ꯑꯩꯅ ꯅꯆꯤꯟ ꯅꯧꯄꯥꯗ ꯏꯃꯨꯡ ꯃꯅꯨꯡꯒꯤ ꯊꯕꯛ ꯏꯪꯈꯥꯡꯁꯦ ꯂꯣꯏꯅ ꯂꯣꯏꯁꯤꯜꯂꯝꯃꯨ ꯍꯥꯏꯔꯒ ꯃꯁꯤꯗ ꯅꯪꯅ ꯀꯣꯔꯤ ꯃꯥꯔꯤ ꯇꯧꯗꯅ ꯂꯩꯔꯝꯂꯤꯕꯁꯤꯕꯨ ꯅꯆꯦꯗꯤ ꯍꯥ?" "ꯑꯣ, ꯃꯋꯥꯒꯤ ꯋꯥꯈꯜ ꯈꯜꯂꯒ ꯂꯩꯍꯧꯕꯅꯦ꯫ ꯊꯕꯛ ꯏꯪꯈꯥꯡ ꯂꯣꯏꯁꯤꯜꯂꯝꯃꯨ ꯍꯥꯏꯔꯝꯃꯤ ꯍꯥꯏꯔꯒ ꯃꯥꯗꯤ ꯇꯥꯗꯦ꯫ ꯇꯥꯍꯧꯕ ꯑꯩ ꯇꯧꯑꯣꯅ ꯇꯧꯔꯤꯁꯤꯅꯤ꯫ ꯈꯪꯅꯦꯕ, ꯂꯩꯗ ꯂꯩꯔꯝꯁꯅꯣꯕ ꯃꯗꯨ" ꯍꯥꯏꯅ ꯐꯤ ꯐꯤ ꯀꯥꯝꯅ ꯁꯥꯎꯅ ꯃꯁꯥꯗꯨ ꯃꯥꯡꯒꯣꯜ ꯁꯨꯔꯤꯗꯨꯗ ꯄꯗ꯭ꯔꯥꯛ ꯂꯥꯎꯅ ꯇꯥꯊꯔꯝꯃꯤ꯫ "ꯑꯩ, ꯅꯪꯕꯨ ꯈꯔ ꯇꯞꯅ ꯇꯧꯕ ꯌꯥꯗ꯭ꯔꯣ?" "ꯍꯧꯖꯤꯛꯇꯤ ꯇꯞꯊꯕꯒ ꯑꯝꯇ ꯉꯝꯗ꯭ꯔꯦ꯫ ꯍꯩ ꯑꯇꯣꯝꯕ, ꯅꯪꯅꯦ ꯅꯄꯥꯁꯤ ꯏꯃꯨꯡꯗ ꯄꯨꯁꯤꯟꯒꯦꯔꯥ ꯀꯩꯅꯣ ꯇꯧ꯫ ꯑꯗꯨꯒ ꯍꯤꯒꯥꯒꯗꯣ ꯈꯔ ꯌꯩꯗꯅ ꯈꯣꯠꯇꯅ ꯇꯧ꯫ ꯊꯕꯛ ꯏꯪꯈꯥꯡꯁꯤ ꯈꯤꯇꯁꯨ ꯂꯣꯏꯁꯤꯜꯂꯝꯕ ꯌꯥꯏꯗꯅ, ꯈꯪꯉꯦꯕ꯫ ꯂꯩꯁꯥꯕꯤ ꯃꯆꯥ ꯑꯃ ꯂꯩ ꯍꯥꯏꯕꯒꯤ ꯀꯔꯤꯁꯨ ꯀꯥꯟꯅꯗꯕ, ꯆꯥꯕꯗ ꯀꯥꯟꯅꯕ ꯑꯣꯏꯅ ꯇꯧꯔꯗꯅ ꯅꯨꯡꯉꯥꯏꯅꯦꯕ" ꯍꯥꯏꯅ ꯃꯅꯤꯇꯣꯝꯕꯤꯗꯨ ꯉꯥꯡ ꯉꯥꯡꯗꯨꯅ ꯆꯪꯈꯤꯔꯝꯃꯤ꯫ ꯇꯣꯟꯗꯣꯟꯕꯁꯨ ꯂꯝꯇꯨꯗꯨ ꯇꯥꯁꯤꯟꯕ ꯂꯣꯏꯔꯒ ꯃꯈꯨꯠ ꯃꯁꯥ ꯍꯥꯝꯗꯣꯛꯂꯨꯔꯒ ꯃꯄꯥꯒꯤ ꯃꯅꯥꯛꯇ ꯆꯪꯁꯤꯟꯗꯨꯅ ꯇꯞꯅ, "ꯕꯥꯕꯥ, ꯅꯆꯥ ꯁꯝꯒꯦ, ꯏꯃꯨꯡ ꯆꯪꯅꯕ ꯇꯧꯔꯁꯤ꯫" "ꯏꯆꯥ ꯇꯣꯝꯕꯗꯅꯤ ꯋꯥꯈꯜ ꯇꯥꯔꯤꯁꯤ꯫ ꯅꯆꯦ ꯁꯤꯅꯒ ꯏꯆꯥꯗꯧꯅ ꯋꯥꯈꯜ ꯇꯥꯔꯕꯗꯤ ꯅꯃꯥꯁꯤ ꯊꯣꯏꯅ ꯋꯥꯔꯣꯏꯗꯕꯅꯤ꯫ ꯑꯗꯣ ꯄꯥꯕ, ꯏꯆꯦꯁꯨ ꯏꯆꯦꯅꯤ꯫ ꯄꯥꯕꯕꯨ ꯀꯩꯗꯧꯉꯩ ꯋꯥꯈꯜ ꯇꯥꯗꯧꯔꯤꯅꯣ? ꯑꯩꯅꯦ ꯃꯔꯨꯞꯀꯤ ꯃꯃꯥꯡꯗꯒ ꯌꯥꯝ ꯏꯀꯥꯏꯔꯕꯅꯤꯀꯣ ꯄꯥꯕꯒꯤ ꯋꯥꯔꯤ ꯃꯌꯥꯝꯁꯤꯅ꯫" ꯖꯤꯕꯣꯟ ꯃꯆꯥꯅꯨꯄꯥꯅ ꯃꯥꯒꯤ ꯃꯇꯥꯡꯗ ꯍꯥꯏꯔꯛꯄꯗꯨꯗ ꯈꯨꯝꯐꯝ ꯈꯪꯗ ꯑꯗꯨꯃꯛ ꯇꯨꯃꯤꯟ ꯂꯩꯁꯤꯟꯈꯤꯔꯝꯃꯤ꯫ ꯇꯣꯟꯗꯣꯟꯕꯁꯨ ꯑꯗꯨꯃꯛ ꯉꯥꯡ ꯉꯥꯡꯗꯅ ꯏꯃꯨꯡꯗ ꯃꯄꯥꯕꯨ ꯁꯝꯂꯒ ꯄꯨꯁꯤꯟꯈꯤꯔꯝꯃꯤ꯫ ꯑꯁꯣꯝꯗꯅ ꯁꯅꯥ ꯃꯆꯥꯗꯨ ꯐꯃꯨꯡ ꯃꯁꯤꯗꯨꯗ ꯃꯪꯂꯒ ꯃꯋꯥꯒꯤ ꯋꯥꯈꯜ ꯑꯁꯨꯝ ꯇꯧꯔꯝꯕꯗ ꯁꯧ ꯁꯧ ꯂꯥꯎꯅ ꯆꯪꯂꯛꯂꯤꯕ ꯃꯃꯥꯗꯨ ꯃꯥꯒꯤ ꯃꯃꯤꯠꯇ ꯃꯥꯒ ꯈꯪꯅꯔꯤꯕ ꯊꯥꯉꯝꯕ ꯑꯣꯏꯅ ꯍꯦꯛ ꯎꯔꯛꯂꯝꯃꯤ꯫ "ꯑꯦ, ꯇꯥ ꯊꯥꯉꯝꯕ, ꯅꯪꯗꯤ ꯁꯤꯗ ꯀꯝꯗꯧꯅ? ꯅꯠꯇꯦ, ꯏꯃꯥ ꯄꯥꯕ ꯍꯣꯏꯒ ꯑꯝꯇ ꯎꯍꯧꯗ꯭ꯔꯦ ꯍꯥꯏ ꯋꯥꯅꯤ꯫ ꯑꯁ, ꯃꯣꯏ ꯎꯔꯗꯤ ꯁꯣꯏꯗꯅ ꯁꯤꯟꯅꯕ ꯇꯥꯔꯦꯅꯦ꯫" "ꯀꯅꯥꯒꯤ ꯊꯥꯉꯝꯕ? ꯅꯪꯗ ꯀꯟꯊꯠꯂꯒꯦꯗ ꯍꯥꯏ!" ꯍꯥꯏꯅ ꯇꯧꯍꯩꯕ ꯇꯧꯍꯩꯗꯕ ꯈꯪꯗ ꯃꯆꯥꯅꯨꯄꯤꯗꯨꯗ ꯁꯨꯝꯁꯤꯠꯇꯨꯅ ꯐꯗ꯭ꯔꯠ ꯐꯗ꯭ꯔꯠ ꯀꯟꯁꯤꯜꯂꯝꯃꯤ꯫ ꯃꯃꯥꯅ ꯁꯨꯝꯁꯤꯠꯅ ꯀꯜꯂꯛꯄꯗꯒꯤ ꯋꯥꯈꯜ ꯂꯥꯛꯇꯨꯅ ꯀꯞꯂꯤ ꯀꯞꯂꯤ, "ꯏꯃꯥ! ꯏꯃꯥ! ꯁꯨꯝꯖꯤꯠꯇꯨꯅ ꯀꯜꯂꯗꯤ ꯑꯩ ꯌꯨꯝ ꯄꯥꯟꯕꯒ ꯑꯝꯇ ꯈꯪꯗꯕ ꯇꯥꯔꯦ, ꯏꯃꯥ!" "ꯀꯔꯤꯒꯤ ꯅꯌꯨꯝ ꯄꯥꯟꯕ? ꯍꯥ? ꯅꯋꯥꯅ ꯀꯣꯏꯅꯤꯡꯂꯤꯕ, ꯅꯌꯨꯝꯅ ꯄꯥꯅꯤꯡꯂꯤꯕ, ꯑꯗꯨꯒ ꯊꯕꯛ ꯏꯪꯈꯥꯡꯅꯒ ꯁꯨꯅꯤꯡꯗ꯭ꯔꯤꯕ ꯅꯪꯗ ꯀꯟꯊꯠꯂꯒꯦꯗ!" "ꯏꯃꯥ, ꯏꯃꯥ, ꯀꯜꯂꯛꯀꯅꯣꯕ!" ꯍꯥꯏꯅ ꯁꯅꯥ ꯃꯆꯥꯗꯨ ꯃꯈꯨꯠꯅ ꯀꯟꯊꯣꯛ ꯀꯟꯊꯣꯛꯇꯨꯅ ꯀꯥꯗꯨꯗꯒꯤ ꯆꯦꯟꯊꯣꯛꯈꯤꯔꯝꯃꯤ꯫ ꯃꯅꯤꯇꯣꯝꯕꯤꯁꯨ ꯃꯆꯥꯅꯨꯄꯤꯅ ꯆꯦꯟꯈꯤꯕꯗꯨ ꯉꯥꯡ ꯉꯥꯡꯗꯅ ꯇꯥꯟꯅꯈꯤꯔꯝꯃꯤ꯫ "ꯉꯥꯏꯈꯣ, ꯉꯥꯏꯈꯣ, ꯆꯦꯟꯈꯤꯅꯨꯅꯦ꯫ ꯅꯋꯥꯗꯣ ꯅꯥꯏꯅꯤꯡꯂꯕꯗꯤ ꯊꯕꯛ ꯏꯪꯈꯥꯡ ꯇꯧꯕꯁꯨ ꯈꯔ ꯈꯔ ꯇꯝꯁꯤꯜꯂꯨ ꯍꯥꯏꯕꯗꯤ ꯌꯥꯗꯦ꯫ ꯍꯌꯦꯡꯋꯥꯏ ꯃꯤꯒꯤ ꯃꯌꯨꯝꯗ ꯅꯃꯥ ꯅꯄꯥ ꯑꯩꯈꯣꯏꯕꯨ ꯆꯤꯡꯊꯣꯛꯍꯟꯗꯧꯒꯤꯗ ꯍꯣꯠꯅꯕ, ꯅꯃꯥ ꯅꯄꯥꯒꯤ ꯃꯤꯡꯆꯠ ꯊꯤꯅꯕ ꯄꯣꯛꯄ ꯃꯆꯥ!" ꯍꯥꯏꯗꯨꯅ ꯍꯦꯛꯇ ꯇꯥꯟꯅꯈꯤꯔꯝꯃꯤ꯫ ꯑꯁꯨꯝꯅ ꯅꯨꯃꯤꯠꯇꯨꯃ ꯍꯧꯈ꯭ꯔꯕꯗ ꯃꯊꯪꯒꯤ ꯅꯨꯃꯤꯠꯇꯨꯃꯗꯤ ꯖꯤꯕꯣꯟꯗꯨ ꯃꯁꯥꯗꯨ ꯂꯦꯡ ꯑꯣꯠꯄ ꯉꯝꯗꯕꯅꯤꯅ ꯖ꯭ꯋꯥꯔ ꯁꯥꯟꯅꯕ ꯐꯅ ꯆꯠꯅꯤꯡꯂꯕꯁꯨ ꯎꯄꯥꯏ ꯂꯩꯇ ꯃꯈꯨꯠ ꯃꯁꯥꯗꯨ ꯈꯣꯔꯣ ꯈꯣꯔꯣ ꯈꯣꯠꯅ, "ꯑꯁ, ꯈꯣꯡꯁꯤꯅ ꯅꯥꯕ ꯈꯤꯇꯪ ꯐꯔꯗꯤꯀꯣ, ꯍꯧꯒꯠꯂꯒ ꯀꯣꯛ ꯆꯠꯂꯗꯧꯕꯅꯤ꯫ ꯋꯥꯔꯦ ꯌꯨꯝꯗ ꯁꯨꯝ ꯂꯩꯁꯤꯟꯕꯁꯦ," ꯍꯥꯏꯅ ꯖꯤꯕꯣꯟꯅ ꯃꯁꯥꯗꯨ ꯋꯥꯅ ꯈꯥꯡꯂꯒ ꯃꯨꯔꯨꯝ ꯃꯨꯔꯨꯝ ꯁꯣꯜꯂꯤ ꯃꯇꯧꯗꯨ ꯎꯕꯗ ꯃꯥꯒꯤ ꯅꯨꯄꯤꯅ ꯅꯣꯛꯃꯤ ꯅꯣꯛꯃꯤ ꯇꯧꯗꯨꯅ, "ꯈꯨꯕꯥꯛ ꯏꯁꯩ ꯁꯛꯄ ꯐꯪꯗꯕꯁꯤ ꯃꯤ ꯈꯔꯗꯤ ꯋꯥꯅ ꯈꯨꯠ ꯁꯥ ꯈꯣꯔꯣ ꯈꯣꯔꯣ ꯈꯣꯠꯂꯒ ꯈꯥꯡꯕ ꯃꯤ ꯌꯥꯝꯅ ꯌꯥꯎꯔꯕ ꯃꯥꯜꯂꯤꯗ꯫" "ꯍꯦ, ꯃꯃꯥ, ꯅꯪꯒꯤꯗꯨ ꯂꯛꯅꯔꯤꯕ ꯍꯥꯏꯗꯨꯔꯥ, ꯍꯥ?" "ꯅꯠꯆꯗꯦ, ꯅꯠꯆꯗꯦ꯫ ꯁꯨꯝ ꯃꯈꯣꯏ ꯃꯄꯥꯅ ꯋꯥꯅ ꯈꯥꯡꯕ ꯃꯇꯧꯗꯨꯗ ꯅꯨꯡꯉꯥꯏꯇꯗꯅ ꯍꯥꯏꯕꯅꯤꯗ꯫" "ꯃꯇꯣꯏꯅꯅ ꯍꯥ? ꯅꯪ ꯂꯩꯔꯝꯃꯨ ꯈꯪꯉꯤ!" ꯍꯥꯏꯅ ꯖꯤꯕꯣꯟꯗꯨ ꯃꯁꯥ ꯐꯥꯎꯕ ꯂꯦꯡꯕ ꯑꯣꯠꯄ ꯉꯝꯗꯅ ꯐꯝꯂꯤꯕ ꯃꯥꯅ ꯁꯥꯎꯔꯤꯕꯅꯤ ꯍꯥꯏꯅ ꯂꯦꯡꯕ ꯑꯣꯠꯄ ꯉꯝꯗꯦ ꯍꯥꯏꯕ ꯀꯥꯎꯅ ꯐꯠ ꯂꯥꯎꯅ ꯍꯧꯒꯠꯂꯛꯄꯗꯨꯗ ꯃꯁꯥꯗꯨ ꯄꯨꯡꯅꯥ ꯅꯥꯗꯨꯅ, "ꯑꯩ, ꯏꯆꯦ, ꯂꯦꯡꯕ ꯑꯣꯠꯄ ꯐꯥꯎꯕ ꯉꯝꯗꯕ ꯅꯪꯅ ꯃꯁꯤꯗ ꯅꯆꯤꯡ ꯐꯨꯗꯣꯛꯂꯤꯕꯅꯦꯅ ꯀꯔꯤ ꯁꯥꯔꯒꯦꯕ?" "ꯅꯪꯅꯗꯤ ꯃꯁꯤꯗ ꯅꯄꯨꯔꯣꯏꯕ ꯑꯩꯅ ꯄꯩꯗꯅ ꯅꯥꯔꯒ ꯁꯦꯕꯥ ꯁꯦꯕꯤ ꯇꯧꯈꯤꯗꯤ ꯍꯥꯏꯗꯅ ꯃꯁꯤꯗ ꯅꯣꯛꯅ ꯁꯤꯟꯗꯧꯒꯤꯗ ꯇꯧꯔꯒ ꯂꯩ꯫ ꯑꯗꯨꯅꯗꯤ ꯐꯨꯅꯤꯡꯂꯛꯄ ꯇꯥꯕꯅꯤ꯫" "ꯍꯣ, ꯑꯗꯨꯕꯣꯕ, ꯃꯆꯤꯡ ꯐꯨꯗꯣꯛꯂꯤꯕꯗꯣ ꯃꯇꯥꯡ ꯆꯥꯗꯦꯕ꯫ ꯁꯦ, ꯁꯦ, ꯁꯤꯗ ꯑꯝꯇ ꯅꯤꯡꯊꯤꯖꯅ ꯐꯝꯃꯨꯁꯦ꯫" "ꯅꯤꯡꯊꯤꯖꯅ ꯐꯝꯃꯨ ꯍꯥꯏꯔꯗꯤ ꯂꯛꯅꯁꯤꯜꯂꯛꯀꯅꯨ꯫ ꯑꯗꯨꯒ ꯑꯩꯒꯤ ꯈꯨꯌꯥꯗ ꯂꯩꯕ ꯖ꯭ꯋꯥꯔ ꯆꯦꯕꯨꯗꯨ ꯑꯃꯨꯛꯇ ꯄꯨꯊꯣꯔꯛꯎ꯫ ꯏꯇꯣꯝꯇ ꯑꯣꯏꯔꯕꯁꯨ ꯑꯁꯨꯝ ꯁꯥꯟꯅꯒꯦ꯫ ꯑꯗꯨ ꯅꯠꯇ꯭ꯔꯕꯗꯤ ꯐꯝꯕ ꯉꯝꯗꯧꯕ ꯃꯥꯟꯗ꯭ꯔꯦ꯫" "ꯑꯗꯨꯒꯨꯝꯕꯗꯨ ꯇꯧꯕꯤꯅꯨ꯫ ꯑꯉꯥꯡꯁꯤꯡꯅ ꯎꯔꯒꯅꯦ ꯂꯝꯗꯝꯅꯅꯤ ꯑꯩꯁꯦ, ꯌꯥꯕ ꯀꯧꯕ ꯂꯩꯇꯦ꯫" "ꯏꯆꯦ, ꯀꯔꯤꯝꯇ ꯇꯧꯗꯅ ꯐꯝꯕꯁꯤ ꯋꯥꯔꯦꯅꯦ ꯑꯩꯁꯨ꯫ ꯍꯣꯏꯁꯦ, ꯍꯣꯏꯁꯦ, ꯂꯧꯊꯣꯛꯂꯨꯔꯒꯦ" ꯍꯥꯏꯅ ꯃꯅꯤꯇꯣꯝꯕꯤꯗꯨ ꯃꯄꯨꯔꯣꯏꯕꯕꯨ ꯃꯇꯣꯝꯇ ꯋꯥꯅ ꯂꯩꯔꯒ ꯄꯉꯥꯡꯗ ꯉꯥꯡꯗꯣꯏ ꯁꯔꯨꯛ ꯖ꯭ꯋꯥꯔ ꯆꯦꯕꯨꯗꯨ ꯃꯇꯣꯝꯇ ꯁꯥꯟꯅꯖꯔꯁꯅꯨ ꯈꯟꯅ ꯂꯧꯊꯣꯛꯂꯨꯔꯒ, "ꯁꯦ, ꯁꯦ, ꯁꯤꯗ ꯂꯩꯔꯦ꯫ ꯅꯇꯣꯝꯇ ꯑꯗꯨꯝ ꯁꯥꯟꯅꯧꯀꯣ, ꯑꯉꯥꯡꯁꯤꯡ ꯀꯧꯁꯤ ꯂꯥꯛꯁꯤꯟꯒꯅꯨ꯫ ꯃꯃꯥ ꯃꯄꯥꯅ ꯑꯃꯨꯛ ꯃꯆꯥꯁꯤꯡ ꯖ꯭ꯋꯥꯔ ꯁꯥꯟꯅꯕ ꯇꯝꯕꯤꯗꯅ ꯑꯃꯨꯛ ꯋꯥ ꯑꯣꯏꯅꯕꯗꯣ ꯑꯩ ꯄꯥꯝꯖꯗꯦ꯫" "ꯀꯩꯗꯧꯕꯒꯤ ꯑꯩꯅ ꯃꯣꯏ ꯀꯧꯁꯤꯟꯗꯧꯔꯤꯒꯦ? ꯃꯣꯏꯅ ꯆꯪꯂꯛꯄꯗꯕꯨ ꯇꯥꯟꯊꯣꯛꯂꯨꯕ ꯌꯥꯗꯕꯒꯤ ꯌꯥꯎꯍꯟꯕꯅꯤ꯫" "ꯑꯣ, ꯃꯣꯏꯅ ꯑꯗꯨꯝ ꯆꯪꯉꯛꯑꯁꯨꯅꯦ, ꯍꯦꯛꯇ ꯇꯥꯟꯊꯣꯛꯄꯤꯈꯣ꯫ ꯑꯩꯅꯦ ꯋꯥ ꯍꯥꯏꯅꯕ ꯇꯜꯂꯤꯀꯣ꯫" "ꯍꯣꯏꯁꯦ, ꯍꯣꯏꯁꯦ" ꯍꯥꯏꯅ ꯖꯤꯕꯣꯟꯗꯨ ꯆꯦꯗꯨ ꯇꯣꯠꯂꯒ ꯁꯥꯟꯅꯔꯤ꯫ ꯃꯅꯤꯇꯣꯝꯕꯤꯁꯨ ꯃꯄꯨꯔꯣꯏꯕꯗꯨ ꯑꯗꯨꯃꯛ ꯁꯪꯂꯒ ꯂꯩꯕ ꯉꯝꯗꯕꯅ ꯏꯪꯈꯣꯜꯂꯣꯝꯗ ꯃꯅꯥ ꯃꯁꯤꯡ ꯊꯥꯕꯅꯤ ꯍꯥꯏꯅ ꯆꯪꯈꯤꯔꯝꯃꯤ꯫ ꯇꯥꯂꯛꯇꯨꯗ ꯊꯪꯅꯕꯒꯤ ꯑꯉꯥꯡꯁꯤꯡꯗꯨ ꯁꯨꯃꯥꯡꯗ ꯁꯥꯟꯅꯕꯒꯤ ꯂꯥꯡꯕꯒꯤ ꯃꯈꯣꯜ ꯇꯥꯕꯗ ꯖꯤꯕꯣꯟꯗꯨ ꯃꯇꯣꯝꯇ ꯁꯨꯝ ꯁꯥꯟꯅꯕꯗꯨ ꯇꯟꯕꯒ ꯀꯔꯤꯒ ꯍꯥꯏꯐꯦꯠ ꯃꯤꯔꯛ ꯅꯥꯔꯛ ꯌꯦꯡꯂꯒ ꯈꯣꯟꯖꯦꯜ ꯀꯟꯗꯅ, "ꯊꯦꯝꯕꯨꯡ, ꯊꯦꯝꯕꯨꯡ!" "ꯀꯧꯕꯔꯣ ꯏꯄꯨ?" "ꯁꯤꯗ ꯂꯥꯛꯑꯣ꯫" "ꯍꯣꯏ" ꯍꯥꯏꯅ ꯑꯉꯥꯡꯗꯨꯗꯤ ꯀꯩꯁꯨ ꯈꯪꯖꯗꯕꯅꯤꯅ ꯍꯦꯛꯇ ꯀꯟꯅ ꯆꯪꯂꯛꯂꯝꯃꯤ꯫ "ꯏꯄꯨ, ꯀꯩ ꯍꯥꯏꯒꯦ?" "ꯇꯨ, ꯁꯤ ꯁꯥꯟꯅꯁꯤꯗꯅ ꯏꯄꯨꯒ꯫" ꯊꯦꯝꯕꯨꯡꯗꯤ ꯑꯉꯥꯡ ꯑꯣꯏꯕꯅꯤꯅ ꯖ꯭ꯋꯥꯔꯒꯤ ꯃꯌꯥꯏ ꯀꯔꯤꯁꯨ ꯈꯪꯗꯕꯅꯤꯅ ꯁꯥꯟꯅꯅꯤꯡꯕ ꯑꯣꯏꯕꯅ ꯍꯔꯥꯎꯅ, "ꯍꯣꯏ ꯏꯄꯨ, ꯑꯗꯣ ꯑꯩ ꯃꯣꯏ ꯑꯇꯩꯁꯨ ꯀꯧꯔꯛꯀꯦ꯫" "ꯀꯧꯔꯛꯑꯣ, ꯀꯧꯔꯛꯑꯣ꯫" "ꯍꯣꯏ" ꯍꯥꯏꯅ ꯊꯦꯝꯕꯨꯡꯅ ꯑꯉꯥꯡ ꯑꯇꯩꯁꯨ ꯀꯧꯁꯤꯜꯂꯒ ꯖꯤꯕꯣꯟꯒ ꯂꯣꯏꯅꯅ ꯖ꯭ꯋꯥꯔ ꯁꯥꯟꯅꯔꯝꯃꯤ꯫ ꯉꯥꯏꯍꯥꯛꯀꯤ ꯇꯨꯡꯗ ꯃꯅꯤꯇꯣꯝꯕꯤꯅ ꯏꯪꯈꯣꯜꯗꯒꯤ ꯊꯣꯛꯂꯛꯄꯗ ꯃꯄꯨꯔꯣꯏꯕꯒ ꯂꯣꯏꯅꯅ ꯑꯉꯥꯡ ꯈꯔ ꯀꯧꯁꯤꯜꯂꯒ ꯖ꯭ꯋꯥꯔ ꯁꯥꯟꯅꯔꯒ ꯂꯩꯔꯝꯕꯗꯨ ꯎꯕꯗ ꯁꯥꯎꯅ, "ꯑꯩꯅ ꯑꯉꯥꯡꯁꯤꯡꯗꯣ ꯀꯧꯁꯤꯜꯂꯒ ꯁꯥꯟꯅꯒꯅꯣꯅ ꯍꯥꯏꯕ ꯅꯠꯇ꯭ꯔꯣ?" "ꯏꯆꯦ, ꯃꯣꯏꯅ ꯆꯪꯂꯛꯄꯅꯤ꯫" "ꯃꯣꯏꯅ ꯆꯪꯂꯛꯄ ꯑꯣꯏꯔꯁꯨ ꯇꯥꯟꯊꯣꯛꯈꯣ ꯍꯥꯏꯕ ꯅꯠꯇ꯭ꯔꯣ? ꯆꯠꯂꯨ, ꯆꯠꯂꯨ, ꯅꯌꯨꯝꯗ ꯆꯠꯂꯨ꯫ ꯅꯃꯥ ꯅꯃꯥꯅ ꯎꯔꯒꯅꯦ ꯁꯣꯏꯗꯅ ꯋꯥ ꯊꯣꯛꯅꯕ ꯇꯥꯔꯦ꯫ ꯆꯣ, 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 ꯆꯠ꯫" ꯖꯤꯕꯣꯟꯅ ꯆꯠꯂꯨ ꯍꯥꯏꯕꯗꯨꯗ ꯑꯉꯥꯡꯁꯤꯡꯗꯨꯁꯨ ꯑꯗꯨꯃꯛ ꯀꯤꯔꯨꯞ ꯀꯤꯔꯨꯞ ꯌꯦꯡꯂꯒ ꯆꯠꯅꯈꯤꯔꯝꯃꯤ꯫ ꯃꯅꯤꯇꯣꯝꯕꯤꯁꯨ ꯑꯗꯨꯃꯛ ꯉꯥꯡ ꯉꯥꯡꯗꯅ ꯏꯃꯨꯡꯗ ꯆꯪꯈꯤꯔꯝꯃꯤ꯫ ꯖꯤꯕꯣꯟ ꯃꯇꯣꯝꯇ ꯇꯟꯗꯦ ꯃꯥꯟꯗꯦ ꯇꯧꯅ ꯇꯞꯅ, "ꯑꯩꯅꯗꯤ ꯏꯇꯣꯝꯇ ꯁꯥꯟꯅꯕꯁꯤ ꯇꯜꯂꯦꯗꯅ ꯑꯉꯥꯡꯁꯤꯡꯁꯤ ꯀꯧꯁꯤꯟꯕꯅꯤ꯫ ꯃꯁꯤꯒꯤ ꯅꯨꯄꯤꯁꯤ ꯂꯣꯏ ꯍꯦꯛ ꯇꯥꯟꯈ꯭ꯔꯦ" ꯍꯥꯏꯅ ꯃꯇꯣꯝꯇ ꯑꯗꯨꯃꯛ ꯖ꯭ꯋꯥꯔꯗꯨ ꯁꯥꯟꯅꯔꯝꯃꯤ꯫ ꯑꯁꯣꯝꯗꯅ ꯃꯆꯥꯅꯨꯄꯤ ꯁꯅꯥꯃꯆꯥꯗꯨ ꯃꯥꯒ ꯈꯪꯅꯕ ꯅꯨꯄꯥꯗꯨꯒ ꯂꯣꯏꯅꯅ ꯈꯨꯜꯒꯤ ꯈꯣꯡꯅꯥꯡꯈꯣꯡꯗꯨꯗ ꯐꯝꯂꯒ ꯋꯥꯔꯤ ꯁꯥꯔꯤ꯫ "ꯁꯅꯥ, ꯃꯤꯅ ꯍꯥꯏꯕꯗ ꯅꯈꯣꯏ ꯄꯥꯕꯗꯣ ꯖ꯭ꯋꯥꯔ ꯌꯥꯝꯅ ꯁꯥꯟꯅꯕ ꯄꯥꯝꯃꯤ ꯍꯥꯏ꯫ ꯑꯗꯣ ꯑꯩꯈꯣꯏ ꯏꯃꯥꯍꯣꯏꯗꯤ ꯖꯨꯋꯥꯔ ꯅꯨꯡ ꯁꯥꯟꯅꯕꯁꯦ ꯀꯌꯥ ꯄꯥꯝꯗꯦ꯫" "ꯑꯗꯨꯒꯤꯕꯨ ꯑꯩꯈꯣꯏ ꯄꯥꯝꯅ ꯁꯥꯟꯅꯖꯕꯅꯤ ꯀꯩꯅꯣ, ꯑꯩꯅ ꯁꯥꯟꯅꯕꯗꯤ ꯅꯠꯇꯦꯗꯅ꯫" "ꯍꯣꯏ, ꯑꯗꯨꯕꯨꯗꯤ ꯑꯣꯏꯕ꯫ ꯑꯗ ꯍꯌꯦꯡꯋꯥꯏ ꯉꯥꯏꯁꯦꯜ ꯑꯣꯏꯅꯕꯗ ꯖꯨꯋꯥꯔ ꯁꯥꯟꯅꯕꯒꯤ ꯃꯌꯥꯗꯣ ꯀꯥꯏꯅ ꯃꯤꯅ ꯍꯦꯛ ꯍꯥꯏꯅꯕꯗꯣ ꯇꯥꯕ ꯅꯨꯡꯉꯥꯏꯔꯣꯏꯗꯅ, ꯑꯗꯨꯒꯤ ꯍꯥꯏꯕꯅꯤꯗ꯫" "ꯇꯥ ꯊꯪꯉꯝꯕꯒꯤ ꯋꯥꯇꯥꯁꯤꯗꯤ ꯅꯃꯥꯏ ꯂꯩꯊꯣꯛꯅꯤꯡꯉꯛꯄꯒꯤ ꯃꯥꯟꯈ꯭ꯔꯦꯗ꯫" "ꯍꯦꯔꯥ, ꯑꯗꯨꯒꯤ ꯅꯠꯇꯦꯗ ꯑꯩꯅ ꯍꯥꯏꯗꯤ꯫" "ꯈꯪꯉꯦ ꯌꯥꯔꯦ, ꯇꯣꯛꯅꯕ ꯄꯥꯝꯂꯤꯕꯗꯣ꯫ ꯄꯥꯝꯂꯕꯗꯤ ꯄꯥꯝꯃꯤꯀꯣ ꯍꯥꯏꯕ ꯌꯥꯕꯗꯨꯗ ꯃꯁꯤꯗ ꯑꯃꯨꯛ ꯌꯩꯗꯅ ꯉꯥꯡꯗ꯭ꯔꯕꯁꯨ꯫" ꯍꯥꯏꯅ ꯁꯅꯥ ꯃꯆꯥꯗꯨ ꯄꯩꯊꯣꯛꯂꯒ ꯂꯩꯈꯤꯔꯝꯃꯤ꯫ ꯃꯇꯧꯗꯨꯗ ꯊꯥꯉꯝꯕꯗꯨ ꯑꯃꯨꯛ ꯅꯨꯡꯉꯥꯏꯔꯛꯇ꯭ꯔ ꯃꯥꯜꯂꯦ꯫ ꯇꯞꯅ, "ꯁꯅꯥ, ꯁꯥꯎꯈꯤꯅꯨꯁꯦ꯫ ꯑꯩꯅ ꯀꯩꯁꯨ ꯅꯪꯒ ꯀꯥꯏꯅꯕ ꯄꯥꯝꯕ ꯂꯩꯈꯤꯗꯦꯕ꯫ ꯑꯩꯗꯤ ꯅꯪꯒ ꯀꯥꯏꯅꯕ ꯁꯨꯡꯉꯝ ꯉꯝꯂꯣꯏ꯫ ꯑꯗꯨꯃꯥꯏꯅ ꯁꯥꯎꯒꯅꯣꯕꯁꯦ꯫" "ꯍꯧꯖꯤꯛꯇ ꯅꯪꯕꯨ ꯖꯨꯋꯥꯔꯤꯒꯤ ꯃꯆꯥꯅꯨꯄꯤꯒ ꯀꯩꯁꯨ ꯂꯣꯏꯅꯕ ꯄꯥꯝꯗꯦ ꯍꯥꯏꯗꯣ ꯀꯥꯏꯅꯅꯤꯡꯕꯒꯤ ꯅꯠꯇ꯭ꯔꯣ?" "ꯑꯗꯨ ꯍꯥꯏꯕ ꯅꯠꯇꯦ꯫ ꯑꯩꯅ ꯍꯥꯏꯅꯤꯡꯕꯗꯤ ꯅꯈꯣꯏ ꯄꯥꯕꯗꯣ ꯖꯨꯋꯥꯔ ꯁꯥꯟꯅꯕꯗꯨ ꯈꯔ ꯇꯣꯛꯑꯣ ꯍꯥꯏꯅ ꯊꯤꯡꯉꯣꯕ꯫" "ꯍꯣꯅꯦ, ꯑꯩꯈꯣꯏꯁꯨꯅꯤ ꯍꯥꯏꯔꯤꯅꯤ꯫ ꯑꯗꯅꯦ, ꯄꯥꯕꯅ ꯀꯩꯁꯨ ꯇꯥꯗꯕꯒꯤ ꯋꯥꯅꯤ꯫" "ꯍꯣꯏꯁꯦ, ꯁꯤꯒꯤ ꯋꯥꯁꯤ ꯇꯣꯛꯑꯁꯤ꯫ ꯑꯩꯈꯣꯏ ꯑꯅꯤꯒꯤ ꯋꯥꯔꯤ ꯑꯣꯏꯅ ꯁꯥꯔꯁꯤꯁꯦ꯫" "ꯑꯗꯨꯅꯤ, ꯑꯩꯈꯣꯏ ꯑꯅꯤꯒꯤ ꯋꯥꯔꯤ ꯁꯥꯗꯗꯅ ꯀꯩꯒꯤ ꯏꯃꯨꯡ ꯃꯅꯨꯡꯒꯤ ꯋꯥꯔꯤ ꯁꯥꯗꯧꯔꯤꯒꯦꯕ? ꯃꯇꯨꯡ ꯃꯅꯥꯎꯗꯁꯨ ꯏꯃꯨꯡ ꯃꯅꯨꯡꯒꯤ ꯋꯥꯔꯤ ꯁꯥꯕ ꯌꯥꯔꯣꯏꯀꯣ?" "ꯁꯥꯔꯔꯣꯏ, ꯑꯩꯈꯣꯏ ꯑꯅꯤꯒꯤ ꯑꯣꯏꯕ ꯋꯥꯔꯤꯗ ꯁꯥꯔꯁꯤ꯫" ꯍꯥꯏꯅ ꯂꯩꯁꯥ ꯄꯥꯈꯪ ꯑꯅꯤꯗꯨ ꯃꯈꯣꯏ ꯑꯅꯤꯒꯤ ꯑꯣꯏꯕ ꯋꯥꯔꯤ ꯉꯥꯏꯍꯥꯛ ꯁꯥꯔꯝꯃꯤ꯫ ꯑꯗꯨꯝꯅ ꯅꯨꯃꯤꯠ ꯅꯤꯅꯤ ꯍꯨꯝꯅꯤ ꯍꯧꯈ꯭ꯔꯕ ꯇꯨꯡꯗꯗꯤ ꯃꯅꯤꯇꯣꯝꯕꯤꯗꯨ ꯃꯄꯨꯔꯣꯏꯕꯅ ꯆꯠꯊꯣꯛꯇꯅ ꯂꯩꯕꯗꯨꯗ ꯋꯥꯈꯜ ꯅꯨꯡꯉꯥꯏꯅ, "ꯑꯁꯨꯃꯥꯏꯅꯅꯦ, ꯅꯦ ꯇꯥꯅ ꯃꯥꯅꯕꯨ ꯄꯨꯟꯁꯤ ꯆꯨꯞꯄ ꯂꯩꯕꯤꯔꯕꯗꯤ ꯀꯌꯥꯝ ꯅꯨꯡꯉꯥꯏꯅꯤ꯫ ꯑꯩꯁꯨ ꯏꯁꯧ ꯏꯔꯥꯡꯒ ꯑꯃꯠꯇ ꯇꯧꯅꯤꯡꯗ꯭ꯔꯦꯕ꯫ ꯃꯥꯅꯒ ꯏꯆꯥꯁꯤꯡꯁꯦ ꯋꯥꯔꯛ ꯋꯥꯇꯦꯝꯗꯅ ꯇꯧꯕꯤꯕꯁꯦ ꯀꯌꯥꯗꯤ ꯊꯃꯣꯏꯁꯤ ꯄꯦꯟꯖꯔꯦꯗꯣ꯫" ꯑꯁꯤ ꯍꯥꯏꯅ ꯁꯣꯟꯗꯨꯅ ꯂꯩꯔꯤꯉꯩꯗ ꯃꯄꯨꯔꯣꯏꯕ ꯖꯨꯋꯥꯔꯤ ꯑꯗꯨꯅ ꯃꯁꯥ ꯈꯔ ꯅꯨꯡꯉꯥꯏꯔꯕ ꯌꯨꯝꯗ ꯐꯝꯗꯨꯅ ꯂꯩꯕ ꯉꯝꯗ ꯃꯐꯤ ꯂꯣꯏꯁꯤꯟꯗꯨꯅ ꯊꯣꯛꯂꯛꯂꯝꯃꯤ꯫ ꯃꯥꯒꯤ ꯅꯨꯄꯤꯗꯨ ꯑꯣꯟꯁꯤꯜꯂꯒ, "ꯅꯨꯄꯤ, ꯅꯪꯕꯨ ꯁꯦꯜꯒ ꯂꯩꯕ꯭ꯔꯅꯦ?" "ꯀꯔꯤꯒꯤ ꯁꯦꯜꯅꯣ? ꯏ, ꯐꯤꯒ ꯅꯥꯟꯅ ꯁꯦꯠꯂꯒ ꯊꯣꯛꯂꯛꯏꯗꯨꯅ ꯀꯥꯏ ꯆꯠꯇꯧꯔꯤꯕ?" "ꯊꯕꯛ ꯑꯃꯠꯇ ꯆꯠꯂꯨꯒꯦ ꯇꯧꯕ꯫ ꯅꯪꯕꯨ ꯁꯦꯜ ꯂꯩꯔꯕꯗꯤ ꯈꯤꯇ ꯄꯤꯌꯨꯅꯦ꯫ ꯈꯨꯠꯇ ꯂꯨꯄꯥ ꯑꯃꯐꯥꯎ ꯄꯥꯏꯗꯅ ꯆꯠꯈꯤꯕꯗꯨ ꯅꯨꯡꯉꯥꯏꯇꯦꯅꯦ꯫" "ꯂꯩꯇꯦ, ꯂꯩꯇꯦ꯫ ꯊꯕꯛ ꯀꯥꯏꯅ ꯖꯨꯋꯥꯔ ꯁꯥꯟꯅꯕ ꯆꯠꯇꯧꯔꯤꯕꯗꯣ ꯑꯩꯁꯨ ꯈꯪꯖꯔꯦ꯫ ꯑꯩꯁꯨꯅꯦ, ꯈꯨꯠꯁꯦ ꯂꯨꯄꯥ ꯑꯃꯐꯥꯎ ꯂꯩꯇꯦ꯫ ꯆꯥꯅꯤꯡꯉꯥꯏ ꯊꯛꯅꯤꯡꯉꯥꯏ ꯐꯥꯎ ꯂꯩꯁꯤꯜꯂꯛꯇ꯭ꯔꯀꯥꯟꯁꯤꯗ ꯅꯪꯒꯤ ꯖꯨꯋꯥꯔꯒꯤ ꯈꯨꯄꯥꯏ ꯁꯦꯜ ꯍꯨꯟꯕ ꯀꯥꯏꯅ ꯉꯝꯖꯗ꯭ꯔꯦꯀꯣ꯫" "ꯏꯁꯦ, ꯂꯩꯇꯦ ꯍꯥꯏꯔꯒ ꯂꯣꯏ, ꯃꯁꯤꯗ ꯖꯨꯋꯥꯔ ꯅꯨꯡ ꯑꯃꯨꯛ ꯄꯣꯛꯊꯣꯛꯇꯅ꯫ ꯌꯥꯔꯦ, ꯌꯥꯔꯦ, ꯌꯥꯎꯗ꯭ꯔꯕꯁꯨ ꯑꯗꯨꯝ ꯆꯠꯆꯈ꯭ꯔꯒꯦ꯫" ꯅꯁꯥ ꯅꯎꯗꯨꯒ ꯌꯥꯕꯨ ꯌꯥꯗꯧꯔꯤꯕꯔꯣ?" "ꯌꯥꯅꯤ, ꯌꯥꯅꯤ, ꯀꯩꯁꯨ ꯇꯧꯗ꯭ꯔꯦ," ꯍꯥꯏꯅ ꯖꯤꯕꯣꯟꯗꯨ ꯅꯣꯛꯃꯤ ꯅꯣꯛꯃꯤ ꯇꯧꯗꯨꯅ ꯊꯣꯛꯈꯤꯔꯝꯃꯤ꯫ ꯃꯄꯨꯔꯣꯏꯕꯒꯤ ꯃꯇꯧꯗꯨꯗ ꯃꯅꯤꯇꯣꯝꯕꯤꯗꯨ ꯍꯥꯏꯐꯦꯠ ꯆꯉꯛꯅꯅ ꯁꯦꯜ ꯄꯤꯗꯅ ꯃꯄꯨꯔꯣꯏꯕꯗꯨꯅ ꯍꯔꯥꯎ ꯍꯔꯥꯎ ꯆꯠꯈ꯭ꯔꯤꯕꯁꯤꯕꯨ ꯍꯥꯏꯅ ꯋꯥꯈꯜ ꯇꯧꯔꯛꯄꯗ, "ꯏꯃꯥꯏ, ꯑꯩꯗꯤ ꯀꯥꯎꯏꯗꯅ, ꯁꯅꯥ ꯃꯇꯠ ꯑꯃ ꯂꯩꯕꯗꯨ ꯁꯣꯏꯗꯅ ꯌꯦꯞꯂꯝꯂꯅꯤ꯫ ꯏꯄꯥꯝꯗꯒꯤ ꯏꯃꯥ ꯏꯄꯥꯅ ꯇꯝꯂꯛꯄ ꯃꯌꯥꯝꯗꯣ ꯂꯣꯏꯅ ꯂꯣꯏꯈ꯭ꯔꯦ꯫ ꯃꯗꯨꯃꯇꯪꯗꯤ ꯐꯅ ꯂꯩꯇ꯭ꯔꯕꯁꯨ ꯈꯥꯛꯀꯦ ꯍꯥꯏꯅ ꯂꯣꯠꯂꯒ ꯊꯝꯕꯅꯤ꯫ ꯃꯗꯨ ꯑꯩꯗꯤ ꯀꯥꯎꯗꯅ ꯏꯀꯣꯝ ꯀꯣꯝꯅ ꯊꯝꯂꯝꯃꯦꯅꯦ꯫ ꯑꯁ, ꯑꯝꯇ ꯂꯩꯕ꯭ꯔꯥ ꯍꯥꯏꯗꯅ ꯍꯥꯟꯅ ꯑꯝꯇ ꯌꯦꯡꯂꯨꯈꯤꯒꯦ," ꯍꯥꯏꯅ ꯉꯥꯡ ꯉꯥꯡꯗꯅ ꯃꯅꯤꯇꯣꯝꯕꯤꯗꯨ ꯏꯃꯨꯡꯗ ꯆꯦꯟꯁꯤꯜꯂꯒ ꯁꯅꯥ ꯊꯝꯂꯝꯕ ꯃꯄꯥꯗꯨꯗ ꯌꯦꯡꯂꯨꯕꯗ ꯁꯅꯥꯗꯨ ꯂꯩꯔꯝꯗꯕꯗꯨꯗ ꯈꯣꯟꯖꯦꯜ ꯀꯜꯂꯞꯅ ꯃꯆꯥꯅꯨꯄꯥ ꯇꯥꯅꯕ ꯍꯥꯏꯅ ꯂꯥꯎꯔꯛꯂꯝꯃꯤ꯫ "ꯍꯦ, ꯑꯇꯣꯝꯕ! ꯑꯇꯣꯝꯕ! ꯅꯄꯥꯅ ꯁꯅꯥ ꯃꯇꯠ ꯑꯃ ꯂꯩꯕꯗꯨ ꯌꯦꯞꯈ꯭ꯔꯦꯅꯦ, ꯑꯝꯇ ꯇꯥꯟꯅꯔꯨ ꯂꯥꯎꯅꯦ!" "ꯄꯦꯜꯂꯕꯅꯤ! ꯀꯩꯒꯤ ꯀꯣꯡꯅ ꯊꯝꯃꯤꯅꯣ ꯈꯪꯗꯦ, ꯌꯦꯀꯣꯜ ꯂꯩꯈꯪ ꯑꯃꯛꯇꯗ꯫ ꯀꯅꯥꯅ ꯈꯪꯅꯤ ꯑꯁꯨꯃꯥꯏꯅ ꯇꯧꯅꯤꯗꯤ? ꯆꯠꯊꯣꯛꯇꯅ ꯂꯩꯕꯗꯨꯗ ꯀꯩꯁꯨ ꯇꯧꯔꯣꯏꯗꯕꯣꯏ ꯅꯤꯡꯉꯨꯔꯦ꯫ ꯉꯥꯡꯗꯅ ꯂꯩꯔꯅꯨꯋꯣ, ꯑꯝꯇ ꯇꯥꯟꯅꯔꯨꯆꯣ ꯆꯠꯂꯨ ꯋꯥꯅꯤ ꯅꯪꯕꯣ!" "ꯍꯣꯏꯁꯦ, ꯐꯪꯕ꯭ꯔꯥ ꯌꯦꯡꯒꯦ꯫" "ꯌꯦꯡꯕ ꯅꯠꯇꯦ, ꯐꯪꯅꯕ ꯇꯥꯟꯅꯔꯛꯎꯀꯣ꯫ ꯃꯁꯤꯒꯤ ꯅꯨꯄꯥꯁꯦ ꯀꯝꯗꯧꯕꯅꯣ ꯈꯪꯗ꯭ꯔꯦ꯫ ꯏꯃꯨꯡꯁꯤꯗ ꯑꯔꯨ ꯑꯄꯥꯟ ꯑꯃ ꯐꯥꯎꯕ ꯂꯩꯕ ꯌꯥꯗꯦꯕ꯫ ꯃꯥꯅ ꯖ꯭ꯋꯥꯔꯗ ꯊꯥꯗꯣꯛ ꯇꯧꯗ ꯇꯧꯔꯒ ꯑꯗꯨꯝ ꯂꯩꯔꯦꯕ," ꯍꯥꯏꯅ ꯀꯟꯅ ꯉꯥꯡꯂꯤꯉꯩꯗꯨꯗ ꯁꯅꯥ ꯃꯆꯥꯗꯨ ꯅꯨꯄꯥ ꯎꯅꯕ ꯆꯠꯅꯕꯅꯤ ꯍꯥꯏꯅ ꯇꯞ ꯇꯥꯕ ꯃꯈꯩ ꯀꯦꯁꯤꯜꯂꯒ ꯊꯣꯛꯂꯛꯄꯗꯨꯗ ꯃꯅꯤꯇꯣꯝꯕꯤꯗꯨ ꯃꯆꯥꯅꯨꯄꯤꯗ ꯑꯣꯟꯁꯤꯜꯂꯒ, "ꯅꯪꯅ ꯑꯃꯨꯛ ꯀꯗꯥꯏꯗ ꯄꯥꯏꯗꯧꯔꯦ? ꯍꯥ? ꯃꯆꯨꯝ ꯇꯥꯕ ꯃꯈꯩ ꯀꯦꯁꯤꯟ ꯇꯩꯁꯤꯜꯂꯒ ꯊꯣꯔꯛꯂꯤꯕꯁꯤꯅ?" "ꯍꯣ, ꯅꯌꯥ ꯅꯨꯄꯥꯗꯣ ꯂꯥꯛꯑꯦ ꯍꯥꯏꯌꯦ, ꯑꯗꯨꯒꯤ ꯑꯝꯇ ꯊꯣꯛꯄꯤꯔꯨꯒꯦ ꯇꯧꯕꯅꯤ꯫" "ꯀꯅꯥꯒꯤ ꯏꯌꯥ? ꯏꯁ! ꯅꯌꯥꯡꯂꯦꯟꯗꯨꯗ ꯁꯥꯟꯊꯔꯕꯗꯤ ꯏꯌꯥ ꯄꯔꯦꯡ ꯄꯔꯦꯡ ꯄꯥꯏꯅꯤꯕ ꯉꯁꯤ꯫ ꯅꯄꯥꯅ ꯃꯔꯣꯜ ꯑꯃ ꯁꯅꯥ ꯃꯇꯠ ꯑꯃ ꯂꯩꯕꯗꯨ ꯌꯦꯞꯈꯤꯕꯒꯤ ꯏ ꯀꯥꯔꯤꯉꯩꯁꯤꯗ꯫ ꯆꯠꯂꯨ, ꯌꯦꯡꯅꯤꯡꯗꯦ꯫ ꯃꯈꯦꯠ ꯂꯥꯡꯒꯅꯨꯀꯣ, ꯆꯪꯈ꯭ꯔꯣ ꯆꯠꯂꯨ꯫" "ꯑꯁ, ꯏꯃꯥ!" "ꯋꯥ ꯃꯈꯥ ꯇꯥꯒꯅꯨ, ꯑꯩꯅ ꯆꯪꯉꯣ ꯍꯥꯏꯔꯗꯤ ꯀꯣꯛ ꯆꯪꯉꯣ꯫ ꯃꯣꯏꯗꯤ ꯂꯩꯁꯥ ꯄꯥꯈꯪ ꯑꯣꯏꯔꯛꯇꯕꯗꯧꯅ ꯃꯤꯒꯤ ꯑꯋꯥꯕ ꯀꯩꯝꯇ ꯈꯪꯕꯤꯗꯦꯕ," ꯍꯥꯏꯅ ꯁꯅꯥ ꯃꯆꯥꯗꯨ ꯃꯇꯣꯝꯇ ꯃꯨꯔꯨꯝ ꯃꯨꯔꯨꯝ ꯁꯣꯟꯗꯨꯅ ꯆꯪꯈꯤꯔꯝꯃꯤ꯫ ꯃꯅꯤꯇꯣꯝꯕꯤꯁꯨ ꯃꯥꯅ ꯊꯣꯛꯄ ꯑꯃ ꯉꯥꯡꯗꯨꯅ ꯑꯗꯨꯃꯛ ꯂꯩꯍꯧꯔꯝꯃꯤ꯫ ꯉꯥꯏꯍꯥꯛꯀꯤ ꯇꯨꯡꯗ ꯃꯆꯥꯅꯨꯄꯥꯗꯨ ꯁꯣꯔ ꯐꯤꯐꯥ ꯐꯤꯐꯥ ꯀꯥꯝꯗꯨꯅ ꯍꯟꯖꯤꯜꯂꯛꯂꯝꯃꯤ꯫ ꯃꯅꯤꯇꯣꯝꯕꯤꯗꯤ ꯃꯆꯥ ꯎꯕꯗ ꯍꯔꯥꯎꯅ, "ꯐꯪꯂꯛꯂꯕ꯭ꯔꯥ?" "ꯂꯝꯈꯥꯏ ꯍꯦꯟꯈ꯭ꯔ ꯃꯥꯜꯂꯦ, ꯇꯥꯟꯅꯕ ꯐꯪꯍꯧꯗ꯭ꯔꯦ꯫" "ꯈꯪꯉꯦꯕ, ꯃꯥꯅ ꯆꯠꯀꯦꯅ ꯆꯠꯂꯕꯗ ꯀꯌꯥꯝ ꯂꯥꯞꯅ ꯆꯠꯂꯝꯅꯤꯗꯅ꯫ ꯖ꯭ꯋꯥꯔ ꯁꯥꯟꯅꯐꯝ ꯈꯨꯗꯤꯡ ꯆꯪ ꯆꯪꯗꯅꯅꯦ ꯊꯤꯔꯕꯗ ꯃꯥꯅ ꯂꯣꯠꯄ ꯃꯇꯤꯛ ꯅꯠꯇꯦ꯫ ꯇꯣꯟꯗꯣꯟꯕ ꯄꯥꯈꯠꯅ, "ꯏꯃꯥ, ꯀꯥꯏꯗꯅꯣ ꯆꯠꯇꯧꯔꯤꯗꯨꯅ?" "ꯑꯣꯅꯦ, ꯅꯄꯥꯒꯤ ꯁꯥꯟꯅꯐꯝꯗ!" ꯑꯗꯨꯈꯛ ꯍꯥꯏꯔꯝꯂꯒ ꯃꯆꯥꯅꯨꯄꯥꯅ ꯋꯥ ꯍꯥꯏꯕꯒ ꯑꯝꯇ ꯇꯥꯗ ꯃꯅꯤꯇꯣꯝꯕꯤꯗꯨ ꯁꯥꯎꯅ ꯃꯋꯥ ꯊꯤꯕꯅꯤ ꯍꯥꯏꯅ ꯆꯠꯈꯤꯔꯝꯃꯤ꯫ ꯇꯣꯟꯗꯣꯟꯕꯗꯤ ꯃꯃꯥ ꯐꯪꯉꯤ ꯍꯥꯏꯅ ꯇꯥꯟꯅꯕ ꯌꯥꯗꯕꯗꯨꯗ ꯎꯄꯥꯏ ꯂꯩꯇ, "ꯈꯪꯗ꯭ꯔꯦꯗ, ꯅꯣꯏ ꯊꯣꯛꯄ ꯇꯧꯔꯣꯁꯤ ꯂꯩ" ꯍꯥꯏꯅ ꯃꯃꯥꯏ ꯂꯩꯊꯣꯔꯛꯄꯗ ꯃꯆꯦ ꯕꯦꯝꯃꯗꯨꯅ ꯀꯤꯔꯨꯛ ꯀꯤꯔꯨꯛ ꯌꯦꯡꯂꯒ ꯌꯥꯝ ꯀꯦꯅ ꯊꯣꯛꯂꯛꯂꯤꯕꯗꯨ ꯎꯕꯗ ꯄꯤꯁꯨꯝ ꯈꯖꯤꯛ ꯁꯨꯛꯇꯨꯅ, "ꯑꯦ, ꯀꯥꯏꯗ ꯑꯃꯨꯛ ꯆꯠꯇꯧꯔꯤꯕ?" "ꯍꯣ, ꯅꯨꯄꯥ ꯎꯅꯔꯨꯒꯦ꯫ ꯀꯩꯅꯣ ꯈꯪꯗꯦ, ꯄꯪꯍꯪꯗ ꯍꯪꯂꯗꯅ ꯏꯄꯥ ꯍꯦꯛ ꯁꯥꯏ꯫" "ꯏꯄꯥ ꯁꯥꯕꯒꯤ ꯋꯥ ꯅꯠꯇꯦ, ꯏꯃꯥ ꯂꯩꯇ꯭ꯔꯤꯉꯩꯗ ꯆꯠꯊꯣꯛꯈ꯭ꯔꯒ ꯉꯥꯡꯗꯣꯏꯁꯦ ꯑꯩꯉꯣꯟꯗꯅꯦ꯫" "ꯍꯣꯏ, ꯏꯃꯥ ꯂꯩꯔꯗꯤꯅꯦ ꯎꯅꯒꯦ ꯌꯥꯗꯦꯕ꯫ ꯂꯩꯇ꯭ꯔꯤꯉꯩꯁꯤꯗ ꯁꯠ ꯂꯥꯎꯅ ꯎꯅꯔꯨꯒꯦ, ꯑꯗꯨꯒ ꯊꯨꯅ ꯆꯪꯂꯛꯀꯦ꯫" "ꯌꯥꯔꯣꯏ, ꯏꯃꯥꯅ ꯉꯥꯡꯅꯤ꯫" "ꯁꯦ, ꯍꯟꯖꯤꯜꯂꯛꯄꯗꯅꯦ ꯏꯆꯦꯅ ꯅꯪꯒꯤ ꯍꯩꯉꯥꯟꯗꯒꯤ ꯀꯔꯤꯗꯒꯤ ꯄꯨꯕꯤꯔꯛꯀꯦꯕ ꯀꯣ꯫ ꯆꯠꯂꯦ꯫" "ꯏꯃꯥꯅ!" "ꯑꯁ, ꯆꯠꯀꯦꯁꯨ ꯆꯠꯆꯈ꯭ꯔꯁꯅꯨꯗ, ꯍꯣꯔꯦꯟ ꯍꯩꯉꯥꯟ ꯆꯥꯗꯧꯔꯤꯕꯨ" ꯍꯥꯏꯅ ꯂꯩꯍꯧꯔꯝꯃꯤ꯫ ꯑꯁꯣꯝꯗꯅ ꯃꯅꯤꯇꯣꯝꯕꯤꯗꯨ ꯖ꯭ꯋꯥꯔ ꯁꯥꯟꯅꯐꯝ ꯈꯨꯗꯤꯡ ꯆꯪ ꯆꯪꯗꯅ ꯃꯄꯨꯔꯣꯏꯕ ꯌꯥꯎꯕ꯭ꯔꯥ ꯍꯥꯏꯅ ꯌꯦꯡꯂꯝꯃꯤ꯫ ꯀꯥꯏꯅꯊꯪꯗ ꯖ꯭ꯋꯥꯔ ꯁꯥꯟꯅꯐꯝ ꯑꯃꯗ ꯃꯄꯨꯔꯣꯏꯕꯅ ꯐꯝꯂꯒ ꯁꯥꯟꯅꯔꯝꯕꯗꯨ ꯎꯕꯗ ꯁꯧ ꯁꯧ ꯂꯥꯎꯅ, "ꯃꯄꯥ ꯅꯪꯅ ꯄꯨꯈꯤꯕ ꯁꯅꯥꯗꯣ ꯌꯥꯝ ꯊꯨꯅ ꯄꯨꯊꯣꯔꯛꯎ꯫" "ꯏ, ꯈꯨꯔꯥ, ꯏꯟꯗꯣꯟ ꯆꯪꯉꯤ꯫ ꯏ, ꯅꯪꯗꯤ ꯁꯤꯗ ꯀꯩꯗꯧ ꯂꯥꯛꯏꯕ?" "ꯁꯅꯥ ꯃꯇꯠ ꯑꯃ ꯂꯩꯕꯗꯣ ꯌꯦꯞꯈ꯭ꯔꯕꯅꯤꯅ ꯇꯥꯟꯅꯔꯛꯂꯤꯕꯅꯤꯗꯅ꯫" "ꯏꯆꯦ, ꯑꯗꯨꯒꯤꯕꯨ ꯑꯩꯅ ꯁꯦꯜ ꯇꯣꯡꯂꯕ ꯀꯥꯟꯗ ꯑꯃ ꯀꯣꯛ ꯅꯧꯅ ꯁꯥꯕ ꯌꯥꯕꯗꯨꯕꯨ꯫" "ꯑꯩꯅꯦ ꯑꯅꯧꯕꯒ ꯑꯝꯇ ꯄꯥꯝꯖꯗꯦ꯫ ꯑꯩꯒꯤꯗꯣ ꯌꯥꯝ ꯊꯨꯅ ꯄꯤꯊꯣꯛꯄꯤꯔꯛꯑꯣ꯫" "ꯏꯆꯦ, ꯑꯗꯨꯗꯤ ꯊꯥꯗꯣꯛꯈ꯭ꯔꯦ꯫" "ꯑꯗꯨ ꯑꯗꯥ ꯈꯪꯗꯦ, ꯑꯩꯒꯤꯗꯣ ꯌꯥꯝ ꯊꯨꯅ ꯄꯤꯊꯣꯔꯛꯑꯣ, ꯅꯠꯇ꯭ꯔꯕꯗꯤ ꯑꯩꯗꯤ ꯍꯦꯛꯇ ꯆꯣꯡꯁꯤꯜꯂꯛꯂꯗꯕꯅꯤ꯫" "ꯃꯅꯤ, ꯅꯪꯅ ꯄꯥꯏꯗꯥꯏ ꯅꯟꯗꯣꯟꯒꯤ ꯁꯅꯥꯗꯣ ꯑꯝꯇ ꯄꯤꯊꯣꯛꯈ꯭ꯔꯣ꯫" "ꯈꯨꯔꯥ, ꯑꯁꯤ ꯄꯤꯊꯣꯛꯈ꯭ꯔꯒ ꯑꯩꯒꯤ ꯁꯦꯜꯗꯤ ꯀꯝꯗꯧꯕ?" "ꯑꯩꯅ ꯁꯣꯏꯗꯅ ꯄꯤꯅꯤ, ꯀꯩꯗꯧꯔꯒꯦ? ꯁꯦ, ꯁꯦ, ꯏꯟꯗꯣꯟ꯫" "ꯁꯅꯥ ꯃꯇꯠ ꯑꯃꯈꯛ ꯂꯣꯠꯂꯒ ꯊꯝꯕꯁꯤ ꯐꯥꯎꯕ ꯍꯦꯛ ꯌꯦꯞꯇꯅꯒ ꯇꯧꯔꯗꯅ꯫ ꯍꯦ ꯍꯦ, ꯈꯪꯉꯤꯕ? ꯖ꯭ꯋꯥꯔ ꯌꯥꯝꯅ ꯁꯥꯟꯅꯅꯤꯡꯕ ꯅꯪ ꯌꯨꯝꯗꯨꯗ ꯍꯟꯗ ꯍꯟꯖꯤꯜꯂꯛꯑꯣꯕ" ꯍꯥꯏꯅ ꯃꯅꯤꯇꯣꯝꯕꯤꯗꯨ ꯁꯥꯎꯅ ꯃꯌꯨꯝꯗ ꯍꯟꯈꯤꯔꯝꯃꯤ꯫ ꯃꯥ ꯍꯦꯛ ꯊꯣꯛꯈꯤꯕꯒ ꯃꯅꯤꯅ ꯁꯥꯎꯅ ꯖꯤꯕꯣꯟꯗꯨ ꯑꯣꯟꯁꯤꯜꯂꯒ, "ꯈꯨꯔꯥ, ꯁꯅꯥ ꯐꯪꯉꯤ, ꯏꯟꯗꯣꯟꯅ ꯂꯧꯕ ꯂꯥꯛꯇꯨꯅ ꯄꯨꯈ꯭ꯔꯦ꯫ ꯈꯨꯔꯥꯒ ꯏꯟꯗꯣꯟꯒꯒꯤ ꯃꯑꯣꯡꯁꯤꯗꯤ ꯑꯩꯗꯤ ꯁꯤꯡꯅꯕ ꯃꯥꯜꯂꯤꯀꯣ꯫" "ꯏꯆꯦ, ꯅꯠꯇꯦꯗ ꯏꯕꯣ, ꯑꯩꯅ ꯅꯟꯗꯣꯟꯗ ꯍꯥꯏꯔꯝꯗꯕꯤ ꯄꯨꯔꯛꯄꯒꯤ ꯇꯥꯟꯅꯔꯛꯄꯅꯤ꯫ ꯑꯗꯣ ꯑꯩꯒꯤ ꯁꯦꯜꯅ ꯀꯝꯗꯧꯕ ꯈꯨꯔꯥ? ꯈꯨꯔꯥꯒꯤ ꯍꯧꯅꯕꯤ ꯄꯤꯅꯤ ꯄꯤꯅꯤ ꯍꯥꯏꯔꯒ ꯇꯧꯁꯤꯟꯅꯕꯗꯨꯗꯤ ꯌꯥꯔꯣꯏꯀꯣ꯫" "ꯏꯆꯦ, ꯄꯤꯅꯤꯗꯤ ꯄꯤꯅꯤꯗꯅ꯫ ꯁꯨꯝ ꯇꯧꯔꯣ, ꯅꯪꯅ ꯌꯥꯝꯅ ꯊꯥꯖꯗ꯭ꯔꯒꯅ ꯑꯩꯒꯤ ꯄꯥꯠ ꯃꯆꯥꯗꯨꯗ ꯊꯝꯕ ꯂꯨꯈꯨꯟꯗꯣ ꯈꯪꯉꯤꯗꯅ?" "ꯍꯣꯏꯅꯦ, ꯑꯗꯨꯕꯨꯗꯤ ꯈꯪꯉꯤ ꯀꯩꯅꯣꯅꯦ꯫ ꯑꯗꯨ ꯅꯪꯅ ꯂꯧꯔꯣꯏꯕꯣ? ꯑꯁꯦꯡꯕ꯭ꯔꯥ ꯍꯥꯏꯁꯤꯕꯣ?" "ꯍꯣꯏꯅꯦ, ꯑꯩꯅ ꯍꯥꯏꯔꯤꯁꯤꯅꯤ, ꯑꯩꯅ ꯌꯥꯔꯕꯅꯤꯅꯦ꯫ ꯑꯗꯣ ꯏꯟꯗꯣꯟ ꯍꯣꯏꯅꯕꯨ ꯋꯥ ꯉꯥꯡꯂꯣꯏꯗ꯭ꯔꯣ?" "ꯏꯁꯦ, ꯑꯩꯅ ꯌꯥꯔꯕꯗꯤ ꯂꯣꯏꯅ ꯌꯥꯔꯦ, ꯀꯅꯥꯅꯁꯨ ꯊꯤꯡꯕ ꯉꯝꯕ ꯅꯠꯇꯦꯗ" ꯍꯥꯏꯅ ꯖꯤꯕꯣꯟꯗꯨ ꯖ꯭ꯋꯥꯔꯒꯤ ꯃꯌꯥꯏꯅ ꯂꯨꯈꯨꯟꯗꯒꯤ ꯂꯨ ꯐꯥꯎꯕ ꯖ꯭ꯋꯥꯔꯗ ꯊꯥꯗꯣꯛꯂꯝꯃꯤ꯫ ꯑꯁꯨꯝꯅ ꯅꯨꯃꯤꯠ ꯑꯗꯨ ꯑꯗꯨꯝꯅ ꯍꯧꯈ꯭ꯔ ꯃꯇꯨꯡ, ꯅꯨꯃꯤꯠ ꯅꯤꯅꯤ ꯍꯨꯝꯅꯤꯗꯨ ꯖꯤꯕꯣꯟꯗꯨ ꯑꯌꯨꯛ ꯑꯌꯨꯛꯇ ꯅꯍꯥꯟ ꯃꯈꯩꯗꯤ ꯂꯨ ꯀꯥꯏꯕ ꯀꯕꯛ ꯀꯕꯛ ꯆꯠꯄꯗꯨ ꯁꯨꯡꯆꯠ ꯆꯠꯇꯅ ꯃꯥꯅ ꯊꯣꯛꯄ ꯑꯃ ꯇꯧꯗꯨꯅ ꯂꯩꯕꯗꯨꯗ ꯃꯥꯒꯤ ꯅꯨꯄꯤꯅ ꯆꯤꯡꯅꯅ, "ꯑꯩꯈꯣꯏ ꯃꯄꯥꯕꯨ ꯀꯩꯗꯧꯕ ꯌꯥꯎꯔꯒꯦ? ꯂꯨ ꯀꯥꯏꯕꯒ ꯑꯃꯠꯇ ꯆꯠꯇ꯭ꯔꯤꯕꯁꯤꯕꯣ? ꯅꯠꯇꯦ, ꯉꯥꯒ ꯑꯝꯇ ꯆꯪꯗ꯭ꯔꯕ꯭ꯔꯕ?" "ꯉꯥꯕꯨꯗꯤ ꯌꯥꯝꯅ ꯆꯪꯂꯝꯅꯤꯗ꯫" "ꯑꯗꯨꯒ ꯀꯔꯤꯒꯤ ꯆꯠꯇ꯭ꯔꯤꯕ?" "ꯑꯣ, ꯂꯨꯗꯣ ꯑꯩꯅ ꯌꯣꯟꯈ꯭ꯔꯦ, ꯑꯗꯨꯅꯅꯤ꯫" "ꯀꯩꯅꯣ ꯍꯥꯏꯁꯤꯕꯣ? ꯀꯅꯥꯅꯕꯨ ꯂꯨꯈꯨꯟꯗꯒꯤ ꯂꯨ ꯌꯣꯟꯅꯒꯦꯕ? ꯅꯠꯇꯦ, ꯁꯦꯜꯗꯨꯅ ꯀꯥꯏ ꯆꯠꯈ꯭ꯔꯕ?" "ꯖ꯭ꯋꯥꯔꯗ ꯊꯥꯗꯣꯛꯈ꯭ꯔꯦꯗꯅ꯫ ꯅꯪꯅ ꯅꯪꯒꯤ ꯁꯅꯥꯗꯨ ꯃꯨꯜꯂꯒ ꯄꯨꯗ꯭ꯔꯕꯗꯤ ꯌꯣꯜꯂꯣꯏꯗꯕ꯫ ꯁꯦꯜꯗꯨ ꯌꯥꯎꯗ꯭ꯔꯕꯅꯤꯅ ꯑꯗꯨꯝ ꯖ꯭ꯋꯥꯔ ꯃꯐꯝꯗ ꯌꯣꯟꯁꯤꯜꯂꯝꯂꯕꯅꯤ꯫" "ꯍꯔꯦ, ꯍꯔꯦ, ꯂꯣꯏꯔꯦꯗꯅ ꯑꯩꯗꯤ꯫ ꯌꯨꯝꯁꯦ ꯌꯨꯝ ꯑꯣꯏꯅ ꯄꯥꯟꯕ ꯁꯨꯡꯉꯝ ꯉꯝꯂꯔꯣꯏ꯫ ꯁꯨꯃꯥꯏꯅ ꯁꯨꯝ ꯇꯧꯔꯒꯕꯨ ꯐꯅ ꯑꯩꯅ ꯍꯣꯠꯅꯔꯨꯔꯁꯨ ꯃꯦꯟꯕ ꯊꯨꯡꯕꯗꯤ ꯂꯥꯏꯔꯗꯅꯅꯦ, ꯑꯍꯣ ꯑꯀꯥꯏꯅ ꯁꯨꯝ ꯍꯦꯟꯖꯤꯜꯂꯛꯂꯦ꯫ ꯅꯨꯄꯥꯅꯦꯅ ꯇꯧꯔꯤꯁꯤꯅ ꯖ꯭ꯋꯥꯔꯗ ꯊꯥꯗꯣꯛꯄ ꯀꯟꯕ ꯑꯣꯏꯅ ꯍꯦꯛ ꯇꯧꯔꯗꯅ꯫ ꯅꯠꯇꯦ, ꯊꯥꯗꯣꯛꯅꯤꯡꯉꯥꯏ ꯂꯩꯇ꯭ꯔꯕꯗꯤ ꯃꯇꯣꯡ ꯃꯆꯥ ꯐꯥꯎꯕ ꯊꯥꯗꯣꯔꯛꯇꯧꯔꯤꯑꯕ꯫" "ꯍꯦꯔꯥ, ꯑꯗꯨꯗꯤ ꯇꯧꯔꯣꯏꯗ꯫ ꯃꯄꯥ ꯑꯁꯨꯝꯗ ꯇꯧꯕ ꯑꯃꯨꯛꯀꯤ ꯈꯨꯐꯥꯎꯗ ꯃꯤ ꯍꯧꯗꯣꯛꯄ ꯌꯥꯎꯅꯔꯤꯕꯅꯤ ꯀꯩ, ꯀꯩꯁꯨ ꯋꯥꯔꯣꯏ꯫" "ꯀꯩꯒꯤ ꯋꯥꯗꯕꯅꯣꯕ? ꯑꯔꯩ ꯑꯔꯩꯕ ꯁꯨꯝ ꯖ꯭ꯋꯥꯔꯗ ꯊꯥꯗꯣꯛꯂꯒ ꯋꯥꯔꯅꯨ ꯍꯥꯏꯔꯒ ꯍꯦꯛꯇ ꯌꯥꯗꯧꯔꯤꯕ꯭ꯔꯕ? ꯅꯆꯥ ꯅꯨꯄꯥ ꯅꯨꯄꯤꯁꯤꯡꯁꯦ ꯄꯥꯈꯪ ꯂꯩꯁꯥꯕꯤ ꯂꯣꯏꯅ ꯐꯥꯔꯛꯂꯦ꯫ ꯂꯨꯍꯣꯡ ꯈꯣꯡꯗꯣꯡꯕ ꯐꯥꯎꯕ ꯌꯥꯔꯛꯂꯦ꯫ ꯁꯤꯗ ꯃꯣꯏꯒꯤ ꯃꯄꯣꯠ ꯃꯆꯩ ꯂꯦꯞꯁꯤꯟꯕꯤꯕꯗꯤ ꯂꯥꯏꯔꯗꯅ ꯏꯃꯨꯡꯒꯤ ꯑꯔꯩꯕ ꯃꯈꯩ ꯂꯣꯏꯅ ꯀꯥꯏ ꯀꯥꯏꯗꯅ ꯖ꯭ꯋꯥꯔꯗ ꯊꯥꯗꯣꯛꯂꯕꯗꯤ ꯍꯌꯦꯡ ꯀꯔꯤꯅꯣꯕ ꯑꯩꯈꯣꯏꯅ ꯃꯣꯏꯒꯤ ꯄꯤꯗꯧꯔꯤꯕ ꯍꯣꯠꯅꯗꯧꯔꯤ ꯃꯌꯥꯝꯁꯤꯕꯣ?" ꯍꯥꯏꯅ ꯃꯅꯤꯇꯣꯝꯕꯤꯗꯨ ꯄꯦꯟꯗꯅ ꯉꯥꯡꯁꯛꯂꯤ꯫ ꯖꯤꯕꯣꯟꯁꯨ ꯑꯗꯨꯃꯛ ꯊꯧꯁꯥꯗꯅ, "ꯑꯗꯨꯒꯤꯕꯨ ꯑꯗꯨꯛ ꯂꯥꯏꯕꯗꯨꯕꯨ ꯅꯨꯄꯤ ꯃꯆꯥꯁꯤꯅ ꯀꯣꯛ ꯅꯨꯄꯥ ꯃꯌꯨꯝꯗ ꯃꯣꯏꯅ ꯊꯣꯛꯄ ꯇꯧꯍꯟꯈꯤꯅꯤ꯫ ꯅꯨꯄꯥꯁꯤꯅ ꯅꯥꯇꯩ ꯆꯥꯗꯦ, ꯂꯧꯈꯠꯂꯒ ꯇꯣꯛꯁꯦꯗꯅ ꯍꯥꯏꯔꯒ ꯂꯣꯏꯔꯦ꯫ ꯀꯌꯥꯗ ꯂꯥꯏꯅ ꯍꯥꯏꯔꯤꯅꯣꯕ? ꯃꯆꯥ ꯄꯣꯛꯊꯣꯛꯂꯒ ꯃꯆꯥꯁꯤꯡꯒꯤ ꯗꯥꯏꯇꯁꯨ ꯂꯧꯅꯤꯡꯗꯕ ꯃꯄꯥꯁꯤꯕꯨ ꯀꯔꯤ ꯃꯄꯥꯅꯣꯕ? ꯃꯤꯅ ꯐꯖ ꯅꯨꯡꯉꯥꯏꯅ ꯍꯥꯏꯅꯔꯣꯏ ꯍꯥꯏꯕꯒ ꯃꯥꯒꯤ ꯋꯥꯈꯜꯁꯤꯗ ꯀꯔꯤꯝꯇ ꯈꯟꯗ꯭ꯔꯕ ꯃꯥꯜꯂꯦꯕ" ꯍꯥꯏꯅ ꯃꯅꯤꯇꯣꯝꯕꯤꯗꯨ ꯃꯥꯒꯤ ꯊꯣꯛꯄ ꯑꯃ ꯂꯦꯞꯇꯅ ꯉꯥꯡꯂꯤ꯫ ꯖꯤꯕꯣꯟꯁꯨ ꯃꯥꯅ ꯊꯣꯛꯄ ꯉꯝꯅꯕꯗꯨꯃꯛ ꯈꯨꯝꯂꯛꯂꯝꯃꯤ꯫ "ꯍꯦꯔꯥ, ꯃꯤꯅ ꯉꯥꯡꯅꯕꯒꯤ ꯋꯥꯕꯨ ꯉꯥꯡꯅꯅꯤꯡꯕ ꯃꯤꯅ ꯑꯗꯨꯝ ꯉꯥꯡꯅꯖꯁꯅꯤ꯫ ꯋꯥꯔꯒ ꯃꯔꯥꯏ ꯇꯣꯛꯆꯈꯤꯗꯧꯕꯗꯨꯕꯨ ꯀꯥꯟꯅꯗꯦꯁꯦ꯫ ꯁꯦꯜ ꯑꯗꯨꯝ ꯈꯔ ꯄꯤꯔꯛꯎꯁꯦ꯫ ꯈꯨꯠꯄꯥꯏ ꯁꯦꯜꯒ ꯑꯝꯇ ꯂꯩꯇ꯭ꯔꯦ꯫" "ꯂꯩꯇꯦꯗ, ꯀꯥꯏꯗꯒꯤ ꯁꯦꯜꯅꯣ? ꯁꯦꯜꯗꯨ ꯄꯥꯝꯂꯕꯗꯤ ꯀꯗꯥꯏꯗꯒꯤꯅꯣ ꯇꯥꯜꯂꯨꯔꯣ, ꯉꯝꯗ꯭ꯔꯦ ꯑꯩꯁꯨ꯫" "ꯐꯔꯦ ꯀꯩꯅꯣ, ꯂꯩꯇ꯭ꯔꯕꯗꯤ ꯑꯩꯁꯨ ꯑꯩꯅ ꯊꯣꯛꯄ ꯇꯧꯔꯒꯦ꯫" "ꯇꯧꯔꯨꯔꯣ, ꯇꯧꯔꯨꯔꯣ꯫" "ꯍꯣꯏ, ꯍꯣꯏ, ꯑꯩꯅ ꯊꯣꯛꯄ ꯇꯧꯔꯒꯦ꯫" ꯍꯥꯏꯅ ꯖꯤꯕꯣꯟꯗꯨ ꯐꯦꯠ ꯂꯥꯎꯅ ꯊꯣꯛꯈꯤꯔꯝꯃꯤ꯫ ꯃꯅꯤꯇꯣꯝꯕꯤꯁꯨ ꯃꯥꯅ ꯊꯣꯛꯄ ꯑꯃ ꯑꯗꯨꯃꯛ ꯉꯥꯡꯗꯨꯅ ꯂꯩꯍꯧꯔꯝꯃꯤ꯫ ꯁꯣꯝꯗꯅ ꯃꯆꯥꯅꯨꯄꯤ ꯁꯅꯥ ꯃꯆꯥꯗꯨ ꯃꯥꯒ ꯈꯪꯅꯕ ꯅꯨꯄꯥꯗꯨꯒ ꯂꯣꯏꯅꯅ ꯈꯨꯜꯒꯤ ꯈꯣꯡꯅꯥꯡꯈꯣꯡꯗꯨꯗ ꯐꯝꯂꯒ ꯋꯥꯔꯤ ꯁꯥꯔꯤ꯫ "ꯇꯥ ꯊꯥꯉꯝꯕ, ꯅꯣꯏꯒꯤ ꯌꯨꯝ ꯁꯦꯝꯖꯤꯜꯂꯦ ꯍꯥꯏꯕꯗꯨꯕꯨ ꯂꯣꯏꯗꯧꯕ ꯀꯌꯥꯝ ꯋꯥꯠꯂꯤꯒꯦ?" "ꯈꯔ ꯋꯥꯠꯂꯤ꯫ ꯀꯩꯗꯧꯔꯒꯦ ꯑꯗꯨ ꯍꯪꯂꯤꯕꯣ?" "ꯁꯨꯝ ꯑꯩ ꯌꯨꯝꯗ ꯂꯩꯕꯁꯦ ꯋꯥꯁꯤꯜꯂꯛꯏ꯫ ꯌꯨꯝ ꯁꯦꯝꯖꯤꯟꯕ ꯂꯣꯏꯔꯗꯤ ꯆꯦꯜꯂꯁꯤꯔꯥ ꯍꯥꯏꯒꯦ ꯇꯧꯕꯅꯤ꯫" ꯊꯥꯉꯝꯕ ꯁꯅꯥ ꯃꯆꯥꯒꯤ ꯋꯥꯗꯨ ꯇꯥꯕꯗ ꯃꯁꯥꯗꯨ ꯍꯨꯃꯥꯡ ꯍꯥꯏꯐꯦꯠ ꯀꯥꯡꯂꯕꯅꯤ꯫ ꯑꯗꯨꯕꯨ ꯀꯩꯁꯨ ꯇꯧꯗꯕ ꯁꯥꯗꯨꯅ ꯅꯣꯛꯃꯤ ꯅꯣꯛꯃꯤ ꯇꯧꯗꯨꯅ, "ꯑꯗꯨꯗꯤ ꯃꯇꯝ ꯈꯤꯇꯪ ꯂꯩꯈꯤꯁꯤꯗ꯫" "ꯑꯦ, ꯅꯪꯅ ꯍꯥꯏꯔꯤꯁꯤꯅꯗꯤ ꯑꯩ ꯄꯥꯝꯗ꯭ꯔꯦ꯫ ꯑꯇꯣꯞꯄ ꯑꯣꯏꯅ ꯄꯥꯝꯂꯛꯄꯒꯤ ꯃꯑꯣꯡꯅꯤꯅꯦ꯫" "ꯏꯆꯦ, ꯑꯗꯨꯒꯤ ꯅꯠꯇꯦꯗ꯫ ꯁꯣꯝꯗ ꯑꯩꯒꯤ ꯊꯕꯛ ꯑꯃ ꯊꯤꯔꯤꯕꯗꯣ, ꯃꯗꯨ ꯐꯪꯂ ꯃꯇꯨꯡꯗ ꯌꯨꯝ ꯀꯩ ꯄꯥꯅꯤꯡꯕꯒꯤꯅꯤ꯫ ꯍꯧꯖꯤꯛꯇꯤ ꯏꯃꯥ ꯄꯥꯕꯒꯤ ꯃꯔꯜ ꯆꯥꯔꯤꯕꯅꯤꯅ ꯅꯪꯕꯨ ꯄꯨꯁꯤꯜꯂꯦꯅ ꯈꯜꯂꯣ, ꯅꯨꯡꯉꯥꯏꯅ ꯊꯝꯕ ꯉꯝꯂꯣꯏ꯫ ꯑꯗꯨꯃꯥꯏꯅ ꯂꯩꯕꯁꯨ ꯄꯥꯝꯂꯣꯏ, ꯅꯅꯤꯡ ꯇꯧꯅ ꯂꯩꯍꯟꯅꯤꯡ ꯇꯧꯕꯅꯤꯗ꯫" ꯍꯥꯏꯅ ꯊꯥꯉꯝꯕꯅ ꯊꯦꯝꯕꯗꯒꯤ ꯁꯅꯥ ꯃꯆꯥꯗꯨ ꯊꯥꯖꯗꯨꯅ ꯅꯣꯛꯃꯤ ꯅꯣꯛꯃꯤ ꯇꯧꯗꯨꯅ, "ꯑꯗꯨꯕꯨꯗꯤ ꯀꯅꯥꯅ ꯃꯌꯨꯝ ꯄꯥꯜꯂꯒ ꯋꯥꯅ ꯂꯩꯅꯤꯡꯒꯦꯅꯦ? ꯑꯩꯁꯨ ꯅꯨꯡꯉꯥꯏꯅ ꯅꯅꯥꯛꯇ ꯂꯩꯅꯤꯡꯕꯒꯤ ꯍꯥꯏꯕꯅꯤ꯫ ꯐꯔꯦ, ꯑꯩꯁꯨ ꯃꯇꯝ ꯈꯔꯗꯤ ꯉꯥꯏꯔꯒꯦ꯫ ꯑꯗꯣ ꯅꯪꯅꯦ, ꯑꯇꯣꯞꯄ ꯅꯨꯄꯤꯗꯤ ꯈꯛ ꯌꯦꯡꯕ ꯌꯥꯔꯣꯏꯀꯣ?" "ꯌꯦꯡꯂꯣꯏꯗ, ꯅꯪ ꯂꯩꯅ ꯂꯩꯅ ꯑꯇꯣꯞꯄ ꯀꯅꯥꯗ ꯑꯃꯨꯛ ꯌꯦꯡꯂꯨꯗꯣꯏꯅꯣꯅꯦ?" ꯍꯥꯏꯅ ꯑꯅꯤꯗꯨ ꯉꯥꯏꯍꯥꯛ ꯋꯥꯔꯤ ꯋꯥꯇꯥꯏ ꯁꯥꯟꯅꯔꯒ ꯍꯟꯅꯔꯁꯤ ꯍꯥꯏꯅ ꯃꯌꯨꯝ ꯃꯌꯨꯝꯗ ꯍꯟꯅꯈꯤꯔꯝꯃꯤ꯫ ꯑꯁꯣꯝꯗꯅ ꯃꯄꯥ ꯏꯕꯨꯡꯉꯣ ꯖꯤꯕꯣꯟꯗꯨ ꯖ꯭ꯋꯥꯔ ꯁꯥꯟꯅꯐꯝꯗ ꯁꯦꯜ ꯊꯥꯔꯝꯗꯥꯏ ꯃꯇꯥꯡ ꯌꯧꯔꯛꯂꯕꯗ, "ꯉꯁꯤꯗꯤ ꯑꯩ ꯌꯥꯎꯗ꯭ꯔꯦ, ꯑꯇꯣꯡꯕ ꯃꯤꯗꯨꯗ ꯁꯛꯁꯤꯟꯅꯔꯁꯤ, ꯀꯣꯟꯅ ꯄꯤꯔꯒꯦ꯫" ꯊꯣꯝꯕꯅ, "ꯈꯨꯔꯥꯒꯤ ꯍꯧꯅꯕꯤ ꯍꯧꯔꯛꯂꯕ꯭ꯔꯥ? ꯌꯥꯔꯣꯏꯀꯣ ꯈꯨꯔꯥ, ꯁꯦꯜ ꯊꯥꯗ꯭ꯔꯕꯗꯤ ꯍꯧꯒꯠꯍꯧꯕ꯭ꯔꯥ ꯀꯩꯅꯣ ꯇꯧꯁꯤ꯫ ꯈꯨꯔꯥꯗꯤ ꯀꯣꯟꯅ ꯀꯣꯟꯅ ꯍꯥꯏꯔꯒ ꯄꯤꯊꯣꯛꯑꯁꯨ ꯌꯥꯏ꯫ ꯑꯗꯨꯅ ꯁꯦꯜ ꯍꯥꯞꯄꯤꯌꯨ, ꯍꯥꯞꯄꯤꯔꯣꯏꯗꯕ ꯑꯣꯏꯔꯒꯅ ꯍꯧꯒꯠꯄꯤꯈ꯭ꯔꯣ꯫" "ꯍꯦꯔꯥ, ꯑꯗꯨꯗꯤ ꯍꯥꯏꯅꯨꯗ, ꯑꯩꯗꯤ ꯑꯗꯨꯝ ꯄꯤꯊꯣꯛꯄꯅꯤꯗ, ꯈꯔ ꯀꯨꯏꯅ ꯂꯩꯔꯁꯨ꯫" "ꯈꯨꯔꯥ, ꯈꯗ꯭ꯔꯛ ꯃꯗ꯭ꯔꯛ ꯇꯧꯔꯛꯀꯅꯨ꯫ ꯁꯦꯜ ꯍꯥꯞꯇꯧꯕ ꯑꯣꯏꯔꯒꯅ ꯁꯠ ꯁꯠ ꯍꯥꯞꯄꯤꯔꯣ, ꯍꯥꯞꯄꯤꯔꯣꯏꯗꯧꯕ ꯑꯣꯏꯔꯕꯗꯤ ꯍꯧꯒꯠꯄꯤꯈ꯭ꯔꯣ꯫ ꯅꯣꯏꯁꯤꯗꯤꯕ, ꯁꯦꯜ ꯌꯥꯎꯗꯕꯒꯤ ꯇꯧꯕꯅꯤ꯫ ꯐꯔꯦ, ꯅꯣꯏꯅ ꯌꯥꯗ꯭ꯔꯕꯅꯤꯅ ꯅꯟꯗꯣꯟ ꯊꯥꯔꯦ꯫ ꯑꯣꯟꯊꯣꯛ ꯑꯣꯟꯊꯣꯛꯄ, ꯏꯟꯗꯣꯟ ꯍꯅꯨꯕꯤꯗꯨꯅꯕꯨ ꯀꯔꯤꯕꯨ ꯀꯥꯟꯅꯗꯧꯔꯤꯕꯅꯣꯅꯦ? ꯑꯣꯏꯔꯣꯏꯗꯕꯗ ꯈꯨꯔꯥ, ꯇꯥꯠ ꯄꯥꯠ ꯇꯧꯕꯤꯔꯅꯨ꯫ ꯐꯔꯦ, ꯑꯗꯨꯗꯤ ꯏꯆꯥꯅꯨꯄꯤ ꯊꯥꯔꯦ꯫" ꯑꯁꯦꯡꯕꯔꯣ ꯈꯨꯔꯥ? ꯇꯧꯁꯤꯟꯅꯕꯗꯤ ꯅꯠꯇꯦꯀꯣ? ꯅꯠꯇꯦ, ꯑꯁꯦꯡꯕꯅꯤꯅꯦ ꯑꯩꯅ ꯍꯥꯏꯔꯤꯕꯁꯦ꯫ ꯐꯔꯦ, ꯑꯗꯨꯗꯤ, ꯈꯨꯔꯥ, ꯈꯨꯠ ꯇꯠꯇ꯭ꯔꯤꯕ ꯐꯥꯎꯕ ꯉꯁꯤ ꯑꯩꯅ ꯍꯨꯜꯂꯅꯤ꯫ ꯑꯗꯨꯕꯨ ꯅꯆꯥꯅꯨꯄꯤꯗꯨꯗꯤ ꯑꯩꯉꯣꯟꯗ ꯄꯤꯔꯣ꯫ ꯁꯦꯜꯕꯨ ꯍꯨꯟꯅꯤ ꯍꯥꯏꯔꯗꯤ ꯄꯤꯔꯕꯅꯤ ꯅꯉꯣꯟꯗ꯫" ꯍꯥꯏꯅ ꯀꯩꯁꯨ ꯈꯟꯗꯅ ꯖꯤꯕꯣꯟꯗꯨ ꯖ꯭ꯋꯥꯔꯒꯤ ꯃꯌꯥꯏꯅ ꯃꯆꯥꯅꯨꯄꯤꯗꯨ ꯊꯥꯗꯣꯛꯂꯝꯃꯤ꯫ ꯊꯣꯏꯕꯁꯨ ꯁꯅꯥ ꯃꯆꯥꯗꯨ ꯍꯥꯟꯅꯗꯒꯤ ꯍꯧꯅ ꯄꯥꯝꯖꯔꯒ ꯂꯩꯕꯒ ꯃꯇꯥꯡ ꯆꯥꯔꯦ ꯈꯟꯅ ꯅꯨꯃꯤꯠꯇꯨꯃꯒꯤ ꯖꯤꯕꯣꯟꯒꯤ ꯈꯨꯠꯄꯥꯏꯁꯦꯜ ꯈꯨꯗꯤꯡ ꯂꯣꯏꯅ ꯍꯨꯜꯂꯒ ꯃꯆꯥꯅꯨꯄꯤꯗꯨ ꯅꯝꯗꯅ ꯂꯧꯅꯕ ꯊꯧꯔꯥꯡꯂꯝꯃꯤ꯫ ꯖꯤꯕꯣꯟꯁꯨ ꯀꯩꯁꯨ ꯈꯟꯗ ꯃꯈꯨꯠꯇ ꯈꯨꯠꯄꯥꯏꯁꯦꯜ ꯋꯥꯠꯇ꯭ꯔꯒ ꯂꯣꯏꯔꯦ ꯈꯟꯅ ꯃꯇꯨ ꯃꯆꯥꯒ ꯑꯃꯠꯇ ꯈꯟꯗꯅ ꯑꯗꯨꯃꯛ ꯁꯥꯟꯅꯔꯝꯃꯤ꯫ ꯑꯗꯨꯝꯅ ꯅꯨꯃꯤꯠꯇꯨꯃ ꯍꯧꯈ꯭ꯔꯕꯗ ꯃꯊꯪꯒꯤ ꯅꯨꯃꯤꯠꯇꯨꯗ ꯊꯣꯏꯕꯗꯨ ꯑꯅꯦꯛꯄ ꯈꯣꯡꯕꯨ ꯃꯔꯤ ꯃꯉꯥ ꯄꯨꯗꯨꯅ ꯖꯤꯕꯣꯟ ꯍꯣꯏꯗ ꯂꯥꯛꯂꯒ ꯁꯨꯃꯥꯡꯗ ꯂꯦꯞꯂꯒ ꯂꯥꯎ ꯈꯣꯡꯕ ꯇꯧꯔꯛꯂꯝꯃꯤ꯫ "ꯑꯣ ꯈꯨꯔꯥ! ꯈꯨꯔꯥ ꯂꯩꯇꯕ꯭ꯔꯣ?" ꯊꯣꯏꯕꯅ ꯂꯥꯎ ꯈꯣꯡꯂꯤꯕꯗꯨ ꯇꯥꯔꯗꯨꯅ ꯃꯅꯤꯇꯣꯝꯕꯤ ꯊꯣꯛꯂꯛꯂꯒ, "ꯏꯕꯨꯡꯉꯣ, ꯀꯔꯤ ꯂꯩꯔꯦ?" "ꯈꯨꯔꯥꯗꯣ ꯑꯝꯇ ꯎꯅꯖꯒꯦ꯫ ꯉꯔꯥꯡ ꯑꯔꯨꯕ ꯋꯥ ꯑꯃ ꯍꯥꯏꯅꯈꯤꯕꯅꯤ꯫" "ꯍꯣꯏ, ꯍꯣꯏ, ꯁꯤꯗ ꯐꯝꯃꯨꯁꯦ, ꯅꯪ ꯈꯨꯔꯥ ꯀꯧꯊꯣꯔꯛꯀꯦ꯫" "ꯍꯣꯏ, ꯈꯤꯇꯪꯗꯤ ꯊꯨꯕꯤꯔꯣ꯫" "ꯍꯣꯏ, ꯍꯣꯏ, ꯍꯣꯏ," ꯍꯥꯏꯅ ꯃꯅꯤꯇꯣꯝꯕꯤꯗꯨ ꯖꯤꯕꯣꯟ ꯀꯧꯊꯣꯛꯄ ꯆꯪꯈꯤꯔꯝꯃꯤ꯫ ꯖꯤꯕꯣꯟꯗꯤ ꯊꯣꯏꯕ ꯂꯥꯛꯂꯦ ꯇꯥꯕꯗ ꯄꯥꯈꯠꯅ ꯇꯞꯅ, "ꯍꯩ ꯃꯃꯥ, ꯅꯪꯕꯨ ꯑꯩ ꯂꯩꯇꯦꯅ ꯍꯥꯏꯕ ꯌꯥꯗ꯭ꯔꯣ?" "ꯑꯗꯨꯕꯣꯕ, ꯀꯔꯤ ꯀꯔꯤ ꯍꯥꯏꯔꯨꯔꯒꯦ? ꯅꯠꯇꯦ, ꯃꯈꯣꯏ ꯃꯄꯥꯕꯨ ꯀꯔꯤꯃꯨꯛ ꯃꯠꯂꯨꯔꯒꯦꯕ ꯖ꯭ꯋꯥꯔꯗ? ꯑꯉꯥꯡꯁꯤꯒꯤ ꯀꯔꯤ ꯀꯔꯤ ꯊꯥꯗꯣꯛꯂꯨꯔꯒꯦ ꯃꯤ?" "ꯃꯥꯒꯤ ꯅꯠꯇꯦ, ꯑꯩꯅ ꯊꯥꯗꯣꯛꯂꯨꯔꯤꯁꯦ ꯑꯩꯈꯣꯏꯒꯤꯅꯤꯅꯦ꯫" "ꯑꯗꯨꯕꯣꯕ, ꯀꯔꯤꯅꯣꯕ ꯃꯥꯅ ꯂꯧꯕ ꯂꯥꯛꯏꯁꯦ?" "ꯑꯣ, ꯅꯆꯥꯅꯨꯄꯤꯅꯦ, ꯅꯆꯥꯅꯨꯄꯤ꯫" "ꯀꯔꯤ? ꯏꯆꯥꯅꯨꯄꯤꯅꯦꯕ? ꯑꯣ, ꯑꯣ, ꯃꯄꯥ ꯅꯪꯅ ꯍꯥꯏꯔꯤꯁꯤ ꯖ꯭ꯋꯥꯔꯗ ꯊꯥꯅꯤꯡꯉꯥꯏ ꯂꯩꯔꯛꯇ꯭ꯔꯗꯅ ꯅꯆꯥꯅꯨꯄꯤꯁꯤ ꯑꯣꯏꯅ ꯖ꯭ꯋꯥꯔꯗ ꯊꯥꯗꯣꯛꯂꯝꯂꯕꯅꯤꯅꯦ꯫" "ꯃꯇꯥꯡꯅ ꯌꯥꯗꯕꯒꯤꯅꯤ꯫" "ꯀꯔꯤꯒꯤ ꯌꯥꯗꯕ? ꯅꯨꯄꯥ ꯅꯪꯗ ꯍꯥꯠꯂꯒꯦꯗ!" "ꯍꯩ, ꯇꯧꯅꯨꯅꯦ꯫ ꯊꯣꯏꯕꯣꯏꯗꯨ ꯇꯥꯔꯕꯗꯤ ꯆꯪꯂꯛꯄ ꯇꯥꯔꯦ꯫ ꯇꯧꯁꯤꯟꯅꯔꯒ ꯄꯤꯗ꯭ꯔꯒ ꯂꯣꯏꯔꯦꯅꯦ꯫" ꯃꯅꯤꯇꯣꯝꯕꯤꯗꯨ ꯄꯥꯈꯠꯅ ꯇꯨꯃꯤꯟꯅ ꯂꯩꯈꯤꯔꯝꯃꯤ꯫ ꯑꯗꯨꯒ ꯁꯥꯎꯔꯤ ꯁꯥꯎꯔꯤ ꯇꯞꯅ, "ꯀꯩꯅꯣꯕ ꯍꯧꯖꯤꯛ ꯑꯩꯈꯣꯏꯅ ꯇꯧꯗꯣꯔꯤꯕꯁꯤꯕꯣ? ꯃꯄꯥ ꯅꯪꯅꯦ ꯌꯥꯝ ꯐꯠꯇꯦꯀꯣ꯫ ꯋꯥꯈꯜ ꯈꯖꯤꯛ ꯐꯥꯎꯕ ꯈꯟꯗꯦ꯫ ꯀꯩꯅꯣꯕ ꯇꯧꯗꯣꯔꯤꯁꯤꯕꯣ?" ꯍꯥꯏꯅ ꯃꯨꯔꯨꯝ ꯃꯨꯔꯨꯝ ꯁꯣꯟꯗꯨꯅ ꯂꯩꯔꯤꯉꯩꯗ ꯃꯄꯥꯜꯗꯒꯤ ꯊꯣꯏꯕꯅ ꯃꯈꯣꯟꯗꯨ ꯈꯣꯟꯖꯦꯜ ꯌꯥꯛꯂꯞꯅ, "ꯈꯨꯔꯥ, ꯏꯗꯣꯜ, ꯌꯥꯝ ꯊꯨꯅ ꯃꯄꯥꯟꯗ ꯊꯣꯛꯄꯤꯔꯛꯄꯅ ꯐꯅꯤ꯫ ꯑꯩ ꯆꯪꯂꯛꯂꯕꯗꯤ ꯀꯌꯥ ꯅꯨꯡꯉꯥꯏꯅꯔꯣꯏꯗ꯫" "ꯑꯁ, ꯃꯁꯤꯅ ꯃꯔꯣꯜ ꯑꯃ꯫ ꯃꯃꯥ, ꯑꯩꯅꯦ ꯃꯅꯤꯡ ꯊꯣꯡꯗ ꯂꯣꯟꯅ ꯆꯦꯟꯊꯣꯛꯈ꯭ꯔꯒꯦ꯫ ꯑꯗꯨꯒ ꯑꯗꯨꯒ ꯂꯩꯇꯦ, ꯀꯔꯣꯝ ꯆꯠꯈ꯭ꯔꯕꯅꯣ ꯈꯪꯗꯦ ꯑꯗꯨꯅ ꯈꯨꯝꯃꯨ꯫ ꯃꯃꯥ, ꯏꯆꯥ ꯅꯨꯄꯤꯒꯤ ꯋꯥ ꯍꯥꯏꯔꯛꯂꯕꯁꯨ ꯈꯪꯗꯦ, ꯅꯣꯏꯅ ꯊꯣꯛꯄ ꯍꯥꯏꯅꯧ ꯑꯗꯨꯅ ꯈꯨꯝꯃꯨꯀꯣ꯫ ꯍꯣꯏ, ꯍꯣꯏ, ꯌꯥꯔꯦ, ꯊꯣꯛꯈ꯭ꯔꯣ, ꯑꯩꯁꯨ ꯉꯝꯅꯕ ꯈꯨꯝꯂꯨꯔꯒꯦ꯫ ꯍꯥꯏꯅ ꯃꯅꯤꯇꯣꯝꯕꯤꯗꯨ ꯑꯁꯥꯎꯕꯗꯨ ꯎꯠꯊꯣꯛꯂꯨꯔꯕꯗꯤ ꯁꯣꯏꯗꯅ ꯈꯪꯅꯔꯛꯄ ꯇꯥꯔꯦ ꯈꯟꯅ ꯁꯥꯎꯅꯤꯡ ꯁꯥꯎꯅꯤꯡ ꯑꯁꯥꯎꯕꯗꯨ ꯐꯥꯖꯤꯜꯂꯒ ꯃꯄꯥꯜꯗ ꯊꯣꯛꯈꯤꯔꯝꯃꯤ꯫ ꯁꯣꯝꯗꯅ ꯖꯤꯕꯣꯟꯁꯨ ꯃꯤꯔꯛ ꯅꯥꯔꯛ ꯌꯦꯡꯂꯒ ꯂꯣꯟꯅ ꯃꯅꯤꯡꯊꯣꯡꯂꯣꯝꯗ ꯇꯞꯅ ꯍꯦꯛ ꯊꯣꯛꯂꯛꯄꯗ ꯊꯣꯏꯕꯒꯤ ꯃꯇꯥꯎ ꯑꯃꯅ ꯀꯤꯔꯨꯛ ꯀꯤꯔꯨꯛ ꯃꯤꯔꯛ ꯅꯥꯔꯛ ꯌꯦꯡꯂꯒ ꯊꯣꯛꯂꯛꯂꯤꯕꯗꯨ ꯎꯔꯗꯨꯅ, "ꯑꯦ, ꯈꯨꯔꯥꯗꯤ ꯑꯗꯨꯗ ꯀꯩꯗꯧꯔꯤꯕ?" "ꯍꯩ, ꯃꯅꯦ, ꯅꯪ ꯑꯣꯏꯔꯦ꯫ ꯀꯩꯅꯣꯅꯤ, ꯁꯨꯝ ꯃꯅꯤꯡ ꯃꯌꯥꯁꯤ ꯅꯥꯄꯤ ꯁꯤꯡꯅꯥ ꯉꯥꯛꯇ ꯉꯥꯏꯔꯦꯗꯅ ꯐꯥꯟꯗꯠꯂꯝꯕꯅꯤꯗ꯫" "ꯀꯥꯟꯅꯔꯣꯏ ꯈꯨꯔꯥ, ꯑꯗꯨꯗ ꯃꯅꯤꯡ ꯃꯌꯥꯗ ꯂꯨꯝꯗꯨꯅ ꯂꯩꯕꯅ ꯀꯥꯟꯅꯔꯣꯏ꯫ ꯌꯥꯝ ꯊꯨꯅ ꯊꯣꯛꯂꯛꯑꯣ꯫ ꯋꯥ ꯆꯞ ꯆꯥꯕꯤ ꯑꯃ ꯉꯥꯡꯅꯁꯦꯅ ꯍꯥꯏꯍꯧꯕꯅꯤ꯫ ꯏꯇꯥꯎꯗꯣ ꯁꯨꯃꯥꯡꯗ ꯉꯥꯏꯍꯧꯔꯤꯕꯅꯤ꯫" "ꯏꯆꯦ, ꯑꯩꯗꯤ ꯃꯥ ꯂꯥꯛꯏ ꯍꯥꯏꯕꯒ ꯈꯪꯉꯨꯗ꯭ꯔꯦ꯫ ꯍꯣ, ꯂꯥꯎ, ꯂꯥꯎ, ꯊꯣꯛꯑꯁꯤ꯫" ꯍꯥꯏꯅ ꯎꯄꯥꯏ ꯂꯩꯇ ꯖꯤꯕꯣꯟꯗꯨ ꯃꯅꯤꯒ ꯂꯣꯏꯅꯅ ꯊꯣꯛꯂꯛꯂꯝꯃꯤ꯫ ꯃꯗꯨ ꯎꯕꯗ ꯃꯅꯤꯇꯣꯝꯕꯤꯗꯨ ꯃꯆꯤꯜ ꯇꯃꯛ ꯂꯦꯡꯗꯨꯅ ꯏꯪꯒꯤꯠ ꯑꯣꯏ ꯀꯔꯤ ꯑꯣꯏ, "ꯆꯠꯀꯦ ꯍꯥꯏꯗꯗꯅ ꯀꯔꯥꯏꯗ ꯊꯦꯡꯅꯔꯛꯂꯤꯕꯅꯣ?" ꯖꯤꯕꯣꯟꯁꯨ ꯑꯗꯨꯃꯛ ꯏꯪꯒꯤꯠ ꯑꯣꯏ ꯀꯔꯤ ꯑꯣꯏ, "ꯌꯥꯗ ꯇꯧꯔꯤꯅꯤ, ꯍꯦꯛꯇ ꯐꯥꯏꯅꯦ꯫ ꯏꯟꯗꯣꯟꯕꯨ ꯍꯧꯖꯤꯛꯇ ꯈꯨꯔꯥ ꯂꯩꯇꯦ ꯍꯥꯏꯈꯤꯕꯗꯥꯏ?" "ꯏꯆꯦ, ꯑꯩꯗꯤ ꯏꯃꯨꯡꯗ ꯂꯩꯔꯝꯗꯕꯗꯨꯗ ꯀꯔꯣꯝꯗ ꯆꯠꯈꯤꯕꯅꯣ ꯈꯪꯗꯦ ꯍꯥꯏꯕꯗꯅꯤ꯫ ꯃꯈꯣꯏ ꯃꯄꯥ ꯏꯕꯨꯡꯉꯣꯁꯤꯡꯁꯤꯅ ꯂꯥꯛꯂꯤꯕꯁꯤ ꯃꯦꯟ ꯇꯥꯅ ꯑꯝꯇ ꯍꯥꯏꯅꯧꯁꯦ꯫" ꯊꯣꯏꯕꯅ, "ꯍꯥꯏꯅꯗꯧꯕ ꯅꯠꯇꯦ꯫ ꯀꯔꯥꯏ, ꯅꯆꯥꯅꯨꯄꯤꯗꯣ ꯀꯧꯊꯣꯔꯛꯑꯣ꯫ ꯃꯥ ꯄꯨꯈ꯭ꯔꯒꯦ, ꯌꯥꯔꯦ꯫" "ꯏꯕꯨꯡꯉꯣ, ꯃꯗꯨꯃꯛꯇꯤ ꯐꯖꯗꯦ꯫ ꯅꯪꯒꯤ ꯁꯦꯜꯗꯣ ꯑꯩ ꯁꯤꯡ꯫" "ꯈꯨꯔꯥ, ꯉꯔꯥꯡ ꯍꯥꯏꯅꯕꯗꯗꯤ ꯀꯔꯤ ꯍꯥꯏꯅꯈꯤꯒꯦ? ꯁꯤꯡꯕ ꯍꯥꯏꯅꯕ ꯅꯠꯇꯦ꯫ ꯍꯥꯏꯅꯈꯤꯕ ꯋꯥ ꯍꯣꯡꯅꯒꯨꯝꯁꯤ꯫ ꯀꯔꯥꯏ, ꯅꯆꯥꯅꯨꯄꯤꯗꯣ ꯀꯧꯊꯣꯔꯛꯑꯣ꯫ ꯑꯩꯅ ꯍꯦꯛ ꯆꯪꯁꯤꯜꯂꯒ ꯃꯈꯨꯠ ꯄꯥꯏꯗꯨꯅ ꯆꯤꯡꯕꯗꯨ ꯐꯖꯗꯦ ꯇꯧꯕꯅꯤ꯫ ꯀꯔꯤꯒꯨꯝꯕ ꯈꯨꯔꯥꯒ ꯏꯟꯗꯣꯟꯒꯅ ꯏꯔꯦꯝ ꯂꯦꯝꯅ ꯅꯆꯥꯅꯨꯄꯤꯗꯣ ꯑꯩꯉꯣꯟꯗ ꯄꯤꯌꯨ ꯌꯥꯗ꯭ꯔꯕꯗꯤ ꯑꯩꯗꯤ ꯍꯦꯛꯇ ꯆꯪꯁꯤꯜꯂꯒ ꯆꯤꯡꯊꯣꯛꯀꯗꯕꯅꯤ꯫" "ꯏꯕꯨꯡꯉꯣ, ꯅꯪꯕꯨ ꯃꯗꯨꯃꯛ ꯇꯧꯕꯗꯨ ꯐꯖꯗꯦ꯫ ꯅꯈꯨꯔꯥ ꯅꯟꯗꯣꯟ ꯍꯣꯏꯒꯤ ꯃꯥꯏ ꯌꯦꯡꯗꯨꯅ ꯃꯗꯨꯃꯛꯇꯤ ꯇꯧꯔꯅꯨ꯫ ꯅꯈꯨꯔꯥꯅ ꯂꯧꯁꯤꯜꯂꯨꯕ ꯁꯦꯜꯗꯣ ꯁꯣꯏꯗꯅ ꯅꯟꯗꯣꯟꯅ ꯁꯤꯡꯅꯤ꯫" ꯍꯥꯏꯅ ꯃꯅꯤꯇꯣꯝꯕꯤꯅ ꯌꯥꯔꯕꯗꯤ ꯃꯆꯥꯅꯨꯄꯤꯕꯨ ꯁꯣꯛꯇꯅꯕ ꯍꯥꯏꯅ ꯀꯟꯅ ꯉꯥꯡꯅꯔꯤ꯫ ꯁꯣꯝꯗ ꯀꯥꯗꯅ ꯁꯅꯥ ꯃꯆꯥꯁꯨ ꯍꯥꯏꯅꯔꯤꯕ ꯄꯨꯝꯕ ꯇꯥꯔꯗꯨꯅ ꯃꯀꯣꯛꯇ ꯐꯤ ꯑꯃ ꯀꯨꯞꯁꯤꯜꯂꯒ ꯂꯣꯟꯅ ꯃꯅꯤꯡꯊꯣꯡꯗꯨ ꯐꯥꯎꯗꯨꯅ ꯆꯦꯟꯊꯣꯔꯛꯂꯝꯃꯤ꯫ ꯑꯁꯣꯝꯗꯅ ꯃꯄꯥꯜꯗ ꯑꯁꯨꯝ ꯌꯦꯠꯅꯔꯝꯕꯗꯒꯤ ꯊꯣꯏꯕꯗꯨ ꯀꯥꯟꯅꯔꯔꯣꯏ ꯈꯟꯅ ꯃꯥꯅ ꯅꯦꯛꯂꯛꯄ ꯃꯤꯁꯤꯡꯗꯨꯗ ꯑꯣꯟꯁꯤꯜꯂꯒ, "ꯑꯁ꯭ꯋꯥꯏ ꯁꯨꯝ ꯍꯥꯏꯅꯕꯅꯗꯤ ꯀꯥꯟꯅꯔꯣꯏ꯫ ꯆꯪꯉꯨ ꯆꯠꯂꯨ꯫ ꯅꯣꯏ ꯏꯃꯨꯡꯗ ꯆꯪꯉꯨ꯫ ꯃꯆꯥꯅꯨꯄꯤꯁꯦ ꯐꯥꯔꯒ ꯄꯨꯊꯣꯔꯛꯎ꯫" ꯃꯅꯤꯅ, "ꯅꯪꯅ ꯋꯥ ꯑꯝꯇ ꯍꯥꯏꯗꯕꯗꯒꯤ ꯇꯧꯕꯅꯤꯗ꯫ ꯅꯪꯅ ꯌꯥꯔꯕꯗꯤ ꯆꯪꯉꯒ ꯆꯤꯡꯊꯣꯔꯛꯂꯒ ꯂꯣꯏꯔꯦꯗꯅ꯫" ꯃꯅꯤꯇꯣꯝꯕꯤꯒ ꯖꯤꯕꯣꯟꯒꯅ, "ꯏꯕꯨꯡꯉꯣ ꯍꯣꯏ, ꯑꯗꯨꯃꯥꯏꯅꯗꯤ ꯇꯧꯅꯨ꯫ ꯏꯆꯥ ꯅꯨꯄꯤꯗꯨ ꯂꯩꯁꯥꯕꯤꯅꯤ, ꯅꯨꯄꯤꯖꯥꯅꯤ꯫ ꯃꯥꯒꯤꯁꯨ ꯈꯤꯇꯁꯨ ꯌꯦꯡꯕꯤꯌꯨ ꯀꯩꯗꯧꯒꯦ?" "ꯍꯦꯔꯥ, ꯖꯨꯋꯥꯔꯗ ꯊꯥꯗꯣꯛꯂꯝꯗꯥꯏꯗꯅ ꯏꯖꯠꯀ ꯀꯩꯝꯇ ꯈꯟꯗ꯭ꯔꯒ ꯍꯧꯖꯤꯛꯇꯤ ꯏꯖꯠꯀ ꯂꯣꯏꯁꯤꯕꯣ? ꯍꯟꯗꯣꯛꯁꯦ!" ꯃꯈꯣꯏ ꯃꯔꯤ ꯃꯉꯥꯗꯨ ꯑꯍꯜ ꯑꯅꯤꯗꯨꯕꯨ ꯏꯟꯊꯣꯛꯂꯝꯂꯒ ꯅꯝꯗꯨꯅ ꯏꯃꯨꯡꯗ ꯆꯪꯈꯤꯔꯝꯃꯤ꯫ ꯑꯗꯨꯒ ꯁꯅꯥ ꯃꯆꯥꯕꯨ ꯊꯤꯕ ꯌꯥꯕ ꯊꯤꯔꯕ ꯇꯨꯡꯗ ꯏꯃꯨꯡꯗ ꯂꯩꯇ꯭ꯔꯕꯗ ꯄ꯭ꯔꯞ ꯄ꯭ꯔꯞ ꯆꯦꯟꯊꯣꯔꯛꯂꯒ, "ꯏꯇꯥꯎ, ꯃꯆꯥꯅꯨꯄꯤꯗꯨ ꯂꯩꯔꯝꯗ꯭ꯔꯦ꯫ ꯃꯅꯤꯡꯊꯣꯡ ꯐꯥꯎꯔꯒ ꯆꯦꯟꯈ꯭ꯔ ꯃꯥꯜꯂꯦ꯫ ꯀꯔꯤ? ꯅꯨꯄꯤ ꯃꯥꯅꯕꯨ ꯀꯩꯁꯨ ꯌꯥꯝ ꯂꯥꯞꯅ ꯆꯠꯂꯝꯈꯤꯔꯣꯏ꯫ ꯅꯈꯣꯏ ꯃꯌꯥꯝ ꯃꯥꯏꯀꯩ ꯈꯥꯏꯅꯔꯒ ꯊꯤ꯫ ꯉꯁꯤꯒꯤ ꯅꯨꯃꯤꯠꯇ ꯑꯩꯒꯤ ꯈꯨꯠꯇ ꯁꯤꯟꯅꯒꯗꯕꯅꯤ꯫ ꯈꯨꯠꯇꯒꯤ ꯅꯥꯟꯊꯣꯛꯍꯟꯕ ꯌꯥꯕ ꯅꯠꯇꯦ꯫" "ꯏꯇꯥꯎꯒꯤꯕꯨ ꯀꯩꯅꯣꯅꯦ? ꯑꯩꯈꯣꯏꯅ ꯁꯣꯏꯗꯅ ꯐꯪꯅꯕ ꯊꯤꯔꯒ ꯂꯣꯏꯔꯦ꯫ ꯅꯈꯨꯠꯇ ꯁꯤꯟꯅꯅꯤ꯫ ꯂꯥꯎ, ꯅꯣꯏ ꯈꯔ ꯁꯣꯝꯗ ꯊꯤꯌꯨ꯫ ꯅꯈꯣꯏ ꯈꯔꯅ ꯑꯩꯒ ꯆꯠꯁꯤ꯫" ꯊꯣꯏꯕꯅ, "ꯈꯨꯔꯥ, ꯅꯆꯥ ꯍꯦꯛ ꯐꯪꯂꯕꯗꯤ ꯐꯩ꯫ ꯀꯔꯤꯒꯨꯝꯕ ꯍꯦꯛ ꯐꯪꯗ꯭ꯔꯕ ꯀꯩꯗꯧꯔꯛꯀꯦ ꯌꯦꯡꯉꯣ ꯑꯩꯅ꯫" ꯍꯥꯏꯅ ꯃꯈꯨꯠ ꯁꯤꯡꯂꯝꯂꯒ ꯊꯣꯏꯕꯗꯨ ꯁꯥꯎꯅ ꯆꯠꯈꯤꯔꯝꯃꯤ꯫ ꯃꯥꯒꯤ ꯈꯣꯡꯕꯨꯁꯤꯡꯁꯨ ꯃꯥꯏꯀꯩ ꯃꯥꯏꯀꯩ ꯈꯥꯏꯗꯣꯛꯂꯒ ꯁꯅꯥ ꯃꯆꯥꯕꯨ ꯐꯪꯅꯕ ꯊꯤꯔꯝꯃꯤ꯫ ꯁꯣꯝꯗꯅ ꯁꯅꯥ ꯃꯆꯥ ꯏꯄꯥ ꯄꯥꯈꯠꯅ ꯁꯣꯔ ꯊꯕꯦꯠ ꯊꯕꯦꯠ ꯍꯣꯜꯂꯗꯨꯅ ꯊꯥꯉꯝꯕ ꯍꯣꯏꯒꯤ ꯈꯨꯜ ꯇꯝꯅ ꯆꯦꯜꯂꯛꯂꯝꯃꯤ꯫ ꯃꯥꯅ ꯁꯨꯝ ꯆꯦꯜꯂꯛꯄꯗ ꯂꯝꯕꯤꯗ ꯊꯥꯉꯝꯕꯒꯤ ꯃꯇꯥꯎ ꯕꯣꯀꯨꯜꯗꯨ ꯍꯦꯛ ꯍꯥꯊꯨ ꯍꯥꯊꯨ ꯆꯦꯜꯂꯛꯄꯗꯨꯒ ꯍꯦꯛ ꯎꯔꯦ꯫ ꯑꯗꯨꯗ ꯃꯥꯁꯨ ꯇꯍꯥ ꯇꯍꯥ ꯈꯣꯟ ꯀꯜꯂꯞꯅ, "ꯇꯥ ꯕꯣꯀꯨꯜ! ꯇꯥ ꯕꯣꯀꯨꯜ!" "ꯀꯅꯥꯅꯣ ꯊꯨꯔꯀꯥꯟꯁꯤꯗ?" ꯍꯥꯏꯅ ꯃꯃꯥꯏ ꯂꯩꯊꯣꯔꯛꯄꯗ ꯁꯅꯥ ꯃꯆꯥ ꯑꯣꯏꯔꯝꯕꯗꯨꯗ ꯉꯛꯄꯣꯏ ꯄꯥꯈꯠꯄꯣꯏ꯫ "ꯑꯦ, ꯁꯅꯥꯃꯆꯥ, ꯅꯪꯗꯤ ꯃꯐꯝꯁꯤꯗ ꯀꯝꯗꯧꯅ?" "ꯇꯥ ꯊꯥꯉꯝꯕꯒ ꯑꯝꯇ ꯎꯅꯒꯦ ꯍꯥꯏꯅ ꯂꯥꯛꯄꯅꯤ꯫ ꯃꯥꯕꯨ?" "ꯑꯁ, ꯃꯥꯗꯤ ꯍꯧꯖꯤꯛ ꯑꯣꯟꯊꯣꯛꯄ ꯐꯤꯕꯝ ꯑꯃꯗ ꯂꯩ꯫ ꯍꯌꯦꯡ ꯀꯣꯟꯅ ꯎꯅꯔꯣ꯫" "ꯀꯩ ꯐꯤꯕꯝꯗꯅꯣ? ꯑꯩꯒꯤꯁꯦ ꯌꯥꯝꯅ ꯑꯔꯨꯕ ꯇꯥꯟꯐꯝ ꯑꯣꯏꯕꯒꯤ꯫" "ꯑꯁ, ꯃꯥꯗꯣ ꯅꯨꯄꯤ ꯑꯃ ꯆꯦꯜꯂꯛꯇꯅ ꯑꯩꯈꯣꯏꯗ ꯂꯩꯍꯧꯔꯦ꯫" "ꯀꯩꯅꯣ ꯍꯥꯏꯁꯤꯕꯣ? ꯑꯁꯦꯡꯕꯔꯣ?" "ꯍꯣꯏ꯫" "ꯑꯗꯨꯒ ꯑꯩꯅ ꯀꯝꯗꯧꯕ?" "ꯁꯅꯥꯃꯆꯥ, ꯅꯪ ꯁꯥꯎꯔꯅꯨ꯫ ꯃꯈꯣꯏ ꯃꯃꯥꯍꯣꯏꯅ ꯅꯈꯣꯏꯒ ꯉꯥꯏꯁꯦꯟ ꯑꯣꯏꯕ ꯄꯥꯝꯗꯦ ꯍꯥꯏꯅ ꯀꯟꯅ ꯍꯥꯏꯃꯟꯕꯗꯒꯤ ꯃꯥꯁꯨ ꯎꯄꯥꯏ ꯂꯩꯈꯤꯗꯕꯅꯤ꯫ ꯅꯪ ꯋꯥꯔꯧꯔꯅꯨ꯫ ꯑꯩꯁꯨ ꯑꯁꯣꯝꯗ ꯌꯥꯗ꯭ꯔꯦ꯫ ꯑꯩ ꯆꯠꯂꯒꯦ꯫" ꯍꯥꯏꯅ ꯕꯣꯀꯨꯜꯗꯨ ꯑꯗꯨꯃꯛ ꯃꯥꯒꯤ ꯊꯕꯛꯇꯨꯅ ꯃꯔꯨꯅꯤ ꯍꯥꯏꯅ ꯆꯦꯟꯈꯤꯔꯝꯃꯤ꯫ ꯁꯅꯥꯃꯆꯥ ꯃꯌꯨꯝꯗꯁꯨ ꯍꯟꯐꯝ ꯈꯪꯗ ꯂꯥꯛꯂꯤꯕ ꯂꯝꯕꯤꯗꯨꯗꯁꯨ ꯆꯪꯁꯤꯟꯕ ꯉꯝꯗ ꯆꯠꯁꯤ ꯀꯔꯥꯏ, ꯆꯠꯂꯣꯏꯁꯤ ꯀꯔꯥꯏ ꯇꯧꯗꯨꯅ ꯂꯦꯞꯂꯒ ꯂꯩꯔꯝꯃꯤ꯫ ꯋꯥꯈꯜꯗꯁꯨ ꯑꯁꯨꯝꯅ ꯈꯜꯂꯝꯃꯤ, "ꯃꯁꯤ ꯄꯨꯝꯅꯃꯛꯁꯦ ꯄꯥꯕ ꯅꯪꯅ ꯊꯣꯛꯍꯟꯕ ꯉꯥꯛꯇꯅꯤꯀꯣ꯫ ꯅꯪꯅ ꯖꯨꯋꯥꯔꯤ ꯑꯣꯏꯔꯝꯗ꯭ꯔꯕ, ꯖꯨꯋꯥꯔꯗ ꯂꯨꯞꯂꯝꯗ꯭ꯔꯕ, ꯇꯥ ꯊꯥꯉꯝꯕꯅꯁꯨ ꯑꯩꯕꯨ ꯀꯩꯁꯨ ꯊꯥꯗꯣꯛꯂꯝꯂꯣꯏ꯫ ꯑꯗꯨꯒ ꯃꯤꯅꯁꯨ ꯑꯩꯕꯨ ꯀꯩꯁꯨ ꯂꯩꯇꯅ ꯐꯥꯕꯅꯤ ꯍꯥꯏꯅ ꯂꯥꯛꯑꯝꯃꯣꯏ꯫ ꯐꯥꯕ ꯅꯪ ꯄꯦꯜꯂꯣꯀꯣ ꯅꯪ꯫ ꯐꯥꯕ ꯅꯪ ꯄꯦꯜꯂꯨ꯫" ꯑꯁꯤ ꯈꯟꯅ ꯀꯞꯂꯤ ꯍꯥꯔꯤ ꯇꯧꯗꯨꯅ ꯂꯦꯞꯂꯤꯉꯩꯗ ꯂꯥꯞꯇꯛꯅ ꯃꯅꯤꯍꯣꯏꯅ ꯃꯥꯅ ꯂꯦꯞꯂꯤꯕꯗꯨ ꯎꯔꯗꯨꯅ, "ꯏ, ꯏ, ꯑꯥꯗ ꯂꯩꯔꯦ, ꯑꯥꯗ ꯂꯩ꯫ ꯃꯌꯥꯝ ꯐꯥꯅꯕ ꯇꯧꯔꯣ, ꯅꯥꯟꯊꯣꯛꯍꯟꯒꯅꯨ꯫ ꯑꯦ, ꯑꯁ꯭ꯋꯥꯏ ꯌꯧꯁꯤꯜꯂꯛꯑꯦꯅꯦ, ꯀꯔꯣꯝꯗ ꯆꯦꯟꯅꯤ?" ꯍꯥꯏꯅ ꯁꯅꯥ ꯃꯆꯥꯗꯨ ꯃꯥꯏꯀꯩ ꯈꯪꯗ ꯆꯦꯟꯒꯦ ꯇꯧꯔꯝꯃꯤ꯫ ꯑꯗꯨꯕꯨ ꯃꯅꯤꯅ ꯂꯨꯆꯤꯡꯗꯨꯅ ꯂꯥꯛꯄ ꯀꯥꯡꯕꯨꯗꯨꯅ ꯃꯥꯏꯀꯩ ꯊꯠꯆꯤꯟꯈꯤꯕꯅ ꯎꯄꯥꯏ ꯂꯩꯔꯝꯗꯦ꯫ ꯁꯅꯥ ꯃꯆꯥ ꯀꯞꯂꯤ ꯀꯞꯂꯤ ꯇꯧꯗꯨꯅ ꯃꯈꯨꯠ ꯂꯣꯟꯅꯔꯒ, "ꯇꯥ ꯃꯅꯤ, ꯑꯩꯕꯨ ꯅꯪꯒꯤ ꯍꯦꯛ ꯄꯣꯛꯃꯤꯟꯅꯕ ꯅꯆꯜꯃꯛꯅꯤ ꯈꯜꯂꯒ ꯑꯃꯨꯛꯇꯗꯤ ꯊꯥꯗꯣꯛꯄꯤꯌꯨ, ꯀꯩꯗꯧꯒꯦ?" "ꯕꯦꯝꯃ, ꯎꯄꯥꯏ ꯂꯩꯇꯦ꯫ ꯅꯕꯨꯡꯅ ꯏꯆꯜꯕꯨ ꯑꯐꯕ ꯅꯨꯄꯥꯗ ꯊꯥꯖꯕꯅꯦ ꯍꯥꯏꯅ ꯈꯜ꯫ ꯂꯥꯎ ꯆꯠꯁꯦ, ꯀꯥꯟꯅꯔꯣꯏ꯫ ꯅꯔꯩ ꯅꯔꯥ ꯇꯧꯔꯅꯨ꯫" "ꯊꯥꯗꯣꯛꯑꯣ꯫ ꯀꯅꯥ ꯀꯅꯥ ꯂꯩꯒꯦ? ꯑꯩꯕꯨ ꯑꯝꯇ ꯀꯟꯕꯤꯌꯣ꯫ ꯃꯤ ꯐꯠꯇꯁꯤꯅ ꯃꯁꯤ ꯂꯣꯏꯅꯤ ꯃꯁꯦ!" ꯍꯥꯏꯅ ꯁꯅꯥ ꯃꯆꯥꯅ ꯂꯥꯎꯕꯗꯨ ꯃꯤ ꯇꯥꯅꯕ ꯇꯥꯔꯦ ꯈꯟꯅ ꯃꯆꯤꯟ ꯃꯦꯜꯂꯒ ꯅꯝꯗꯅ ꯁꯣꯔꯣ ꯁꯣꯔꯣ ꯆꯤꯡꯂꯒ ꯄꯨꯈꯤꯔꯝꯃꯤ꯫ ꯑꯁꯨꯝ ꯇꯧꯅ ꯃꯁꯥꯅ ꯌꯥꯅꯤꯡꯗ ꯌꯥꯅꯤꯡꯗ ꯑꯗꯨꯃꯛ ꯅꯝꯗꯅ ꯊꯣꯏꯕꯗ ꯂꯩꯕꯗ ꯇꯥꯈꯤꯔꯝꯃꯤ꯫ ꯁꯅꯥ ꯃꯆꯥꯗꯨ ꯊꯣꯏꯕꯗ ꯄꯥꯝꯗ ꯄꯥꯝꯗ ꯂꯩꯔꯕ ꯃꯇꯨꯡꯗꯁꯨ ꯃꯄꯨꯔꯣꯏꯕꯅꯤꯅ ꯇꯧꯔꯤꯕꯗꯨꯅ ꯃꯄꯥꯡꯒ ꯂꯤꯆꯠ ꯆꯞ ꯃꯥꯟꯅꯕꯅꯤꯅ ꯖ꯭ꯋꯥꯔꯗ ꯂꯥꯏꯅꯤꯡ ꯑꯣꯏꯗꯨꯅ ꯂꯩꯕꯅ ꯏꯃꯨꯡ ꯃꯅꯨꯡꯒꯤ ꯀꯔꯤꯝꯇ ꯈꯜꯂꯝꯗꯦ꯫ ꯃꯃꯥ ꯃꯄꯥ ꯐꯅ ꯅꯨꯡꯉꯥꯏꯔꯕꯁꯨ ꯃꯇꯨ ꯊꯤꯔꯕ ꯃꯇꯨꯡ ꯂꯦꯝꯖꯥ ꯆꯥꯗꯅ ꯂꯩꯕꯗꯨꯅꯗꯤ ꯃꯃꯥ ꯃꯄꯥꯅꯁꯨ ꯄꯦꯜꯂꯛꯇ꯭ꯔꯗꯨꯅ ꯁꯥꯎꯅ ꯆꯩꯉꯥꯡ ꯇꯧꯕꯗꯒꯤ ꯍꯦꯟꯗꯣꯛꯇꯅ ꯈꯠꯅ ꯆꯩꯅꯕ ꯐꯥꯎꯕ ꯌꯥꯎꯔꯛꯂꯕꯅꯤ꯫ ꯅꯣꯡꯃꯗꯤ ꯁꯅꯥ ꯃꯆꯥꯗꯨ ꯃꯋꯥ ꯃꯌꯨꯝꯗ ꯈꯥꯡꯕ ꯉꯝꯗ ꯀꯞꯂꯤ ꯀꯞꯂꯤ ꯇꯧꯗꯨꯅ ꯃꯌꯨꯝꯗ ꯂꯥꯛꯂꯝꯃꯤ꯫ ꯃꯆꯥꯅꯨꯄꯤꯅ ꯀꯞꯂꯤ ꯀꯞꯂꯤ ꯇꯧꯗꯨꯅ ꯆꯪꯂꯛꯄꯗꯨ ꯎꯕꯗ ꯃꯃꯥ ꯏꯕꯦꯝꯃꯗꯨꯗꯤ ꯄꯥꯈꯠꯅ, "ꯕꯦꯝꯃ, ꯀꯩꯗꯧꯅꯕ ꯌꯥꯎꯔꯦ ꯍꯥ? ꯅꯠꯇꯦ, ꯅꯪꯕꯨ ꯏꯕꯨꯡꯉꯣꯒ ꯈꯠꯅꯕ꯭ꯔꯕ?" "ꯈꯠꯅꯗ꯭ꯔꯕꯨ ꯁꯤꯗ ꯂꯥꯛꯈꯤꯗ꯭ꯔꯣ? ꯈꯠꯅꯕꯒꯤꯅꯤ ꯂꯥꯛꯏꯁꯦ꯫ ꯃꯁꯤ ꯄꯨꯝꯕꯁꯦ ꯅꯈꯣꯏꯅ ꯂꯣꯏꯅ ꯊꯣꯛꯍꯟꯕꯅꯤ꯫ ꯀꯥꯏ ꯂꯩꯈ꯭ꯔꯒꯦ? ꯀꯥꯏ ꯂꯩꯈ꯭ꯔꯒꯦꯕ ꯃꯥꯗꯣ? ꯑꯩꯅ ꯋꯥꯅ ꯂꯦꯟꯕꯁꯤ ꯎꯔꯒ ꯃꯥ ꯍꯧꯖꯤꯛꯇꯤ ꯄꯦꯜꯂꯝꯃꯅꯤꯅꯦ꯫ ꯖ꯭ꯋꯥꯔꯗꯣ ꯄꯦꯟꯅ ꯄꯦꯟꯅ ꯁꯥꯟꯅꯧ ꯍꯥꯏꯌꯨ꯫" "ꯏꯆꯦ, ꯅꯄꯥꯁꯨ ꯅꯪꯒꯤ ꯋꯥꯍꯧꯗꯒꯤ ꯋꯥꯈꯜ ꯂꯥꯏꯃꯟ ꯑꯣꯏꯗꯅ ꯅꯥꯔꯒꯅꯤꯅꯦ ꯂꯩꯔꯤꯕꯁꯦ꯫ ꯅꯪꯅ ꯑꯗꯨꯃꯥꯏꯅ ꯉꯥꯡꯁꯤꯟ ꯁꯛꯆꯤꯜꯂꯒ ꯃꯁꯥꯗꯣ ꯍꯦꯟꯅ ꯅꯨꯡꯉꯥꯏꯇꯕ ꯑꯣꯏꯔꯅꯤꯅꯦ꯫" "ꯑꯗꯨꯅ ꯐꯔꯗꯧꯕꯅꯤ꯫ ꯃꯥꯅ ꯋꯥꯈꯜ ꯈꯤꯇꯪ ꯈꯟꯊꯔꯝꯂꯕꯗꯤ ꯑꯩꯅ ꯍꯧꯖꯤꯛ ꯋꯥꯅ ꯂꯦꯜꯂꯤꯕꯁꯦ ꯂꯦꯜꯂꯝꯂꯣꯏꯗꯕꯅꯤ꯫ ꯃꯥ ꯄꯦꯜꯂꯨ ꯍꯥꯏꯌꯨ, ꯄꯦꯜꯂꯨ ꯍꯥꯏꯌꯣꯕ꯫" ꯍꯥꯏꯔꯒ ꯑꯃꯨꯛ ꯐꯨꯛ ꯍꯧꯒꯠꯂꯒ ꯆꯠꯈꯤꯒꯦ ꯇꯧꯕꯗꯨꯗ ꯃꯃꯥꯅ ꯏꯄꯥ ꯄꯥꯈꯠꯅ, "ꯑꯃꯨꯛ ꯆꯠꯂꯒꯦꯔꯣ? ꯆꯠꯇ꯭ꯔꯗꯤ ꯅꯣꯏꯒꯤꯁꯤꯗ ꯑꯩꯕꯨ ꯀꯩꯗꯧꯈꯣ ꯍꯥꯏꯅꯣ? ꯅꯣꯏ ꯑꯩꯅ ꯋꯥꯅ ꯂꯦꯟꯕꯁꯤ ꯎꯔꯒ ꯅꯨꯡꯉꯥꯏꯕ ꯑꯣꯏꯌꯣꯕ ꯅꯣꯏ ꯍꯥꯏꯁꯤꯅꯤ ꯅꯣꯏ꯫" ꯍꯥꯏꯅ ꯁꯅꯥ ꯃꯆꯥꯗꯨ ꯄꯦꯟꯗꯕ ꯈꯔꯁꯨ ꯍꯥꯏꯔꯝꯂꯒ ꯑꯗꯨꯃꯛ ꯁꯥꯎꯔꯤ ꯁꯥꯎꯔꯤ ꯃꯋꯥ ꯃꯌꯨꯝꯗ ꯍꯟꯈꯤꯔꯝꯃꯤ꯫ ꯃꯅꯤꯇꯣꯝꯕꯤꯅ ꯇꯥꯟꯅꯗꯨꯅ ꯈꯥꯝꯖꯤꯟꯅꯕꯅꯤ ꯍꯥꯏꯅ ꯐꯅ ꯀꯟꯅꯗꯤ ꯍꯣꯠꯅꯔꯝꯃꯤ꯫ ꯑꯗꯨꯕꯨ ꯃꯆꯥꯅꯨꯄꯤꯗꯨ ꯄꯦꯟꯗꯕꯅ ꯍꯦꯟꯃꯟꯕꯅ ꯃꯃꯥꯅ ꯋꯥ ꯍꯥꯏꯕ ꯐꯥꯎꯕ ꯇꯥꯗ ꯑꯗꯨꯃꯛ ꯁꯥꯎꯅ ꯆꯠꯈꯤꯔꯝꯃꯤ꯫ ꯉꯁꯥꯏꯗꯒꯤ ꯇꯨꯃꯤꯟꯅ ꯃꯤꯠꯂꯨꯗ ꯏꯔꯥ ꯍꯧꯅ ꯋꯥꯅ ꯈꯥꯡꯖꯤꯟꯗꯨꯅ ꯂꯩꯔꯝꯕ ꯖꯤꯕꯣꯟꯁꯨ ꯃꯆꯥꯅꯨꯄꯤꯅ ꯍꯦꯛ ꯆꯠꯈꯤꯕꯒ ꯋꯥꯅ ꯂꯣꯛ ꯈꯨꯔꯛꯄꯗꯨꯗ ꯃꯥꯒꯤ ꯅꯨꯄꯤꯁꯨ ꯄꯥꯈꯠꯅ ꯏꯃꯨꯡꯗ ꯆꯦꯟꯁꯤꯟꯈꯤꯔꯝꯃꯤ꯫ "ꯃꯈꯣꯏ ꯃꯄꯥ! ꯃꯈꯣꯏ ꯃꯄꯥ! ꯃꯃꯥ, ꯑꯩꯃꯨꯛ ꯐꯠꯇꯕ ꯃꯤꯁꯛꯁꯤ ꯃꯥꯂꯦꯝꯁꯤꯗ ꯑꯅꯤ ꯁꯨꯔꯝꯂꯔꯣꯏꯀꯣ꯫ ꯍꯦꯛ ꯄꯣꯛꯆꯕ ꯏꯆꯥ꯫" "ꯌꯥꯔꯦ, ꯇꯣꯛꯄꯤꯔꯣꯁꯦ꯫ ꯅꯁꯥꯗꯣ ꯑꯃꯨꯛ ꯂꯥꯏꯃꯟ ꯀꯥꯡꯂꯛꯄ ꯇꯥꯔꯦ, ꯀꯩꯗꯧꯒꯦ?" "ꯃꯃꯥ, ꯉꯁꯤꯗꯤ ꯑꯩ ꯌꯥꯝꯅ ꯄꯦꯜꯂꯛꯇ꯭ꯔꯦ꯫" "ꯇꯣꯛꯄꯤꯔꯣ, ꯀꯩꯗꯧꯒꯦ? ꯂꯣꯛꯁꯤꯁꯨ ꯈꯨꯕ ꯂꯦꯞꯇ꯭ꯔꯦ꯫ ꯃꯥꯏꯕꯅ ꯍꯥꯏꯔꯝꯕꯗꯨ ꯀꯥꯎꯔꯕ꯭ꯔꯣ? ꯑꯋꯥꯕ ꯋꯥꯈꯜ ꯈꯜꯂꯤꯈꯩ ꯂꯣꯛꯁꯤꯁꯨ ꯈꯨꯕ ꯍꯦꯟꯖꯤꯜꯂꯛꯀꯅꯤ ꯍꯥꯏꯔꯤꯕꯗꯣ꯫ ꯑꯗꯨꯅ ꯇꯨꯃꯤꯟ ꯂꯩꯌꯨ, ꯀꯩꯗꯧꯒꯦ?" "ꯃꯃꯥ, ꯈꯟꯊꯍꯧꯗꯕ ꯋꯥꯈꯜꯅ ꯏꯆꯥꯁꯦ ꯃꯩꯅꯨꯡꯗ ꯂꯪꯁꯤꯜꯂꯦ ꯈꯜꯂꯨꯕꯗ ꯇꯨꯃꯤꯟꯅ ꯂꯩꯕ ꯉꯝꯗ꯭ꯔꯦꯅꯦ꯫" "ꯍꯧꯈ꯭ꯔꯕꯁꯤꯡꯗꯣ ꯅꯤꯡꯁꯤꯡꯂꯒꯅꯨ, ꯀꯩꯗꯧꯒꯦ? ꯅꯁꯥꯁꯦ ꯑꯃꯨꯛꯇ ꯍꯥꯟꯅ ꯐꯅꯕ ꯇꯧꯁꯤ, ꯀꯩꯗꯧꯒꯦ?" ꯍꯥꯏꯅ ꯃꯅꯤꯇꯣꯝꯕꯤꯅ ꯃꯄꯨꯔꯣꯏꯕꯕꯨ ꯐꯅ ꯀꯟꯅ ꯊꯦꯝꯖꯤꯟꯅꯕ ꯍꯣꯠꯅꯔꯕꯁꯨ, ꯖꯤꯕꯣꯟ ꯃꯥꯅ ꯃꯇꯣꯝꯇ ꯅꯨꯡꯉꯥꯏꯊꯣꯛꯅꯕ ꯈꯜꯂꯨꯕꯅ ꯑꯃꯠꯇ ꯌꯥꯎꯖꯕ ꯃꯆꯥ ꯅꯤꯉꯣꯜꯗꯨ ꯑꯋꯥꯐꯝꯗ ꯇꯥꯍꯜꯂꯦ ꯈꯟꯅ ꯅꯤꯡꯉꯝꯗꯅ ꯂꯥꯏꯃꯟ ꯀꯥꯡꯅ ꯁꯤꯕ ꯉꯥꯏꯅ ꯂꯦꯟꯈꯤꯔꯝꯃꯤ꯫